ꯂꯤꯂꯥꯁꯤ, ꯂꯤꯂꯥ ꯃꯥꯟꯕ ꯑꯃ ꯌꯥꯎꯔꯛꯄ ꯍꯥꯏꯇꯥꯔꯦꯀꯣ꯫ ꯃꯌꯥꯝꯅ ꯍꯥꯏꯀꯣ, ꯑꯃꯨꯛ ꯆꯤꯐ ꯃꯤꯅꯤꯁꯇꯔꯁꯦ ꯔꯤꯖꯥꯏꯟ ꯇꯧꯔꯅꯦꯅ ꯇꯧꯀꯥꯟꯗ ꯗ꯭ꯔꯃꯥ ꯑꯃ ꯇꯧꯈ꯭ꯔꯦꯀꯣ꯫ ꯔꯤꯖꯥꯏꯟ ꯇꯧꯅꯦꯅ ꯇꯧꯔ ꯏꯃꯦꯜꯗ ꯊꯥꯔꯁꯨ ꯌꯥꯕ ꯀꯩꯅꯣꯗꯣ, ꯉꯁꯥꯏ ꯀꯩ ꯍꯥꯏꯇꯥꯔꯦꯀꯣ, ꯇꯣꯛꯄꯨ ꯇꯣꯛꯀꯦ ꯍꯥꯏꯔꯗꯤ ꯃꯦꯜꯗ ꯊꯥꯈ꯭ꯔꯁꯨ ꯁꯨꯝ ꯌꯧꯔꯗ ꯄꯣꯠꯇꯣ ꯆꯤꯊꯤ ꯄꯥꯏꯔ ꯊꯣꯛꯂꯛꯑꯒ ꯃꯌꯥꯝ ꯁꯦꯒꯥꯏꯕꯩ ꯗ꯭ꯔꯃꯥ ꯑꯃ ꯇꯧꯈ꯭ꯔꯦꯀꯣ꯫ ꯑꯗꯨ ꯃꯇꯝꯗꯅ ꯑꯃꯨꯛ ꯀꯨꯀꯤꯈꯩꯅ CM resign ꯇꯧ, CM resign ꯇꯧ ꯍꯥꯏꯔꯝꯕꯅꯦꯕ꯫ ꯍꯧꯖꯤꯛꯅ ꯑꯃꯨꯛ ꯑꯩ ꯋꯥꯈꯜꯗꯗꯤ ꯁꯤꯒꯤ ꯀꯩꯅꯣꯁꯦ ꯍꯥꯟꯅꯒꯤ ꯆꯦꯗꯣ, ꯄꯦꯄꯔꯗꯨꯕꯨ ꯑꯣꯏꯔꯝꯒꯗ꯭ꯔꯥ ꯍꯥꯏꯅ, ꯍꯥꯏꯗꯤ ꯃꯔꯛꯇ ꯚꯥꯏꯔꯦꯜ ꯆꯠꯍꯜꯂꯛꯄ ꯈꯣꯠꯂꯛꯄ, ꯃꯥ ꯗꯦꯜꯂꯤ ꯆꯠꯈꯤꯀꯥꯟꯁꯤꯗꯀꯣ, ꯉꯁꯥꯏꯒꯤ ꯀꯅꯥꯒꯨꯝꯕ ꯈꯔ, ꯉꯁꯥꯏꯒꯤ ꯇꯥꯃꯣ ꯒꯤꯇꯥꯟꯖꯤꯅ ꯍꯥꯏꯕꯗꯣ, ꯂꯥꯟꯁꯦ, ꯂꯥꯟ ꯍꯥꯏꯕꯗꯤ ꯉꯁꯥꯏꯒꯤ ꯁꯤꯆꯨꯋꯦꯁꯟꯁꯤꯕꯨ ꯀꯟꯇꯤꯅ꯭ꯌꯨ ꯇꯧꯅꯤꯡꯕ ꯃꯤ ꯈꯔ ꯍꯥꯏꯇꯥꯔꯦꯀꯣ, ꯍꯥꯏꯗꯤ ꯀꯅꯥꯒꯨꯝꯕ ꯈꯔꯅ ꯄꯥꯜꯂꯤꯕ ꯂꯤꯗꯔꯁꯤꯞ ꯍꯥꯏꯇꯥꯔꯦ, ꯅꯠꯇ꯭ꯔꯒ ꯂꯩꯉꯥꯛꯁꯤꯒꯤ ꯀꯂꯦꯛꯇꯤꯞ ꯂꯤꯗꯔꯁꯤꯞ ꯍꯥꯏꯇꯥꯔꯦꯀꯣ, MLA ꯃꯌꯥꯝꯁꯤꯗ ꯕ꯭ꯂꯦꯝ ꯇꯧꯅꯤꯡꯕ ꯃꯤ ꯈꯔꯁꯨ ꯃꯌꯥꯝ ꯃꯔꯛꯁꯤꯗ ꯂꯩꯔꯕ꯭ꯔꯥ, ꯋꯥꯔꯤꯕꯨꯕꯀꯣ꯫ ꯑꯗꯨꯃꯥꯏꯅ ꯁꯨꯝ ꯌꯦꯡꯕ ꯌꯥꯕꯖꯥꯠꯅꯤꯗ꯫ ꯑꯗꯒꯤ ꯑꯃꯔꯣꯝꯗ ꯌꯦꯡꯉꯒꯗꯤ ꯑꯃꯨꯛ ꯀꯩꯅꯣ ꯍꯥꯏꯀꯥꯟꯗ, ꯅꯥꯈꯩ ꯁꯦꯡꯅ CMꯁꯤ, ꯃꯥꯒꯤ ꯂꯤꯗꯔꯁꯤꯞꯁꯤꯅ ꯃꯄꯥꯡꯒꯜ ꯀꯟꯗ꯭ꯔꯦ꯫ ꯑꯩꯈꯣꯏꯅ ꯃꯥ, ꯒ꯭ꯔꯨꯞ ꯑꯣꯐ MLA, ꯄ꯭ꯔꯖꯥꯒꯤ ꯃꯤꯠꯌꯦꯡꯗꯗꯤ ꯃꯥꯁꯦ ꯁꯣꯜꯂꯦꯁꯦ ꯃꯌꯥꯝꯅ ꯍꯥꯏꯅꯕꯗ ꯀꯩꯁꯨ, ꯁꯤꯗ ꯑꯩꯅꯁꯨ ꯑꯗꯨꯝ ꯃꯔꯛ ꯃꯔꯛꯇ, ꯑꯩꯈꯣꯏꯅꯁꯨ, ꯃꯌꯥꯝꯅꯁꯨ ꯑꯗꯨꯝ ꯃꯔꯛ ꯃꯔꯛꯇ ꯑꯩꯈꯣꯏ ꯒꯣꯔꯃꯦꯟꯁꯦ ꯁꯣꯟꯃꯟꯈ꯭ꯔꯦ, ꯑꯩꯈꯣꯏ ꯂꯤꯗꯔꯁꯤꯞꯁꯤꯗ ꯁꯤ ꯇꯧꯍꯟꯅꯤꯡꯉꯦ ꯀꯥꯏꯅ ꯍꯥꯏꯔꯤ ꯁꯨꯃꯥꯏꯅ ꯔꯤꯖꯥꯏꯟ ꯇꯧ, ꯍꯥꯏꯗꯤ, ꯃꯥꯅ ꯇꯣꯛꯇ꯭ꯔꯒꯗꯤ ꯑꯩꯈꯣꯏ ꯂꯣꯏꯅꯃꯛ ꯇꯣꯛꯑꯅꯤ ꯍꯥꯏꯔꯤꯕ ꯀꯥꯡꯕꯨꯁꯦ, ꯃꯣꯏꯅꯁꯨ ꯉꯁꯥꯏꯒꯤ ꯃꯣꯏꯅ ꯄꯥꯝꯃꯤꯕ ꯄꯣꯠꯇꯨꯗ, ꯃꯁꯤ ꯑꯃꯨꯛ ꯑꯩꯅ ꯍꯥꯏꯔꯤꯁꯦ, ꯑꯩꯅ ꯁꯤ ꯍꯥꯏꯔꯀꯥꯟꯗ ꯑꯃꯨꯛ ꯑꯩꯁꯦ ꯀꯩꯅꯣ ꯃꯥꯜꯂꯛꯇꯧꯔꯦꯕ꯫ ꯉꯁꯥꯏꯒꯤ ꯃꯩꯇꯩ ꯂꯤꯄꯨꯟꯒꯤ ꯑꯣꯖꯥ ꯏꯌꯥꯝꯕ ꯄ꯭ꯔꯃꯣꯗꯅ ꯍꯧꯖꯤꯛꯇ ꯃꯥꯏ ꯄꯣꯁꯇ ꯊꯥꯒꯠꯂꯛꯑꯦꯕꯀꯣ, CMꯅ ꯄꯥꯝꯃꯤꯁꯤꯅ ꯁꯤ FMR ꯊꯝꯕ, ꯑꯗꯨ ꯊꯝꯕ, ꯑꯗꯥ ꯊꯝꯕ, ꯑꯗꯨꯒ ꯔꯤꯖꯥꯏꯟ ꯇꯧ, ꯑꯩꯈꯣꯏ CM ꯁꯤꯟꯗ꯭ꯔꯒꯗꯤ ꯇꯣꯛꯑꯅꯤ ꯍꯥꯏꯔꯤꯕ ꯀꯥꯡꯕꯨꯗꯨꯅ ꯑꯗꯨ ꯄꯥꯝꯗꯕ ꯀꯥꯏꯅ ꯊꯥꯒꯠꯂꯦ꯫ ꯑꯗꯨꯝ ꯃꯥꯜꯂꯛꯇꯧꯔꯦꯕ ꯑꯩꯁꯨ ꯑꯗꯨ ꯍꯥꯏ ꯀꯥꯟꯗꯀꯣ꯫ ꯇꯧꯕꯇꯕꯨ ꯑꯩꯅ ꯊꯝꯅꯤꯡꯉꯤꯗꯤ ꯀꯔꯤꯅꯣ ꯍꯥꯏ ꯀꯥꯟꯁꯤꯗ, ꯉꯁꯥꯏꯒꯤ ꯑꯩꯈꯣꯏꯅ ꯊꯝꯅꯤꯡꯉꯤꯁꯤꯗꯤ ꯀꯩꯅꯣ ꯍꯥꯏ ꯀꯥꯟꯗ, ꯄꯥꯜꯂꯤꯕ ꯂꯩꯉꯥꯛꯁꯤꯒꯤ ꯂꯤꯗꯔꯁꯤꯞꯁꯦ ꯂꯥꯟ ꯃꯅꯨꯡꯗ ꯁꯤꯟꯁꯦ ꯍꯥꯏ ꯇꯥꯔꯒꯗꯤꯀꯣ, ꯃꯗꯨꯒꯤ ꯌꯥꯝ ꯀ꯭ꯂꯤꯌꯥꯔ ꯀꯠꯇ ꯄ꯭ꯔꯖꯥꯗ ꯃꯥ ꯁꯤꯟꯁꯦ ꯍꯥꯏꯕꯁꯦ, ꯁꯤꯒꯤ ꯃꯔꯝꯁꯦ ꯀꯩꯅꯣ ꯍꯥꯏꯁꯦ, ꯃꯥ ꯁꯣꯜꯂꯦ ꯈꯛꯇꯪ ꯍꯥꯏꯗꯕꯤꯗ, ꯑꯩꯈꯣꯏꯅ ꯃꯉꯣꯟꯗ ꯁꯤ ꯄ꯭ꯔꯄꯣꯁ ꯇꯧꯔꯨꯏ, ꯁꯤ ꯇꯧꯁꯦꯅ ꯍꯥꯏꯔꯨꯏ, ꯁꯤ ꯇꯧꯒꯦꯅ ꯍꯥꯏ, ꯑꯗꯨꯗ ꯃꯥꯅ ꯌꯥꯔꯛꯇꯦ ꯍꯥꯏꯕ ꯄꯣꯠꯇꯣ ꯃꯤꯌꯥꯝ ꯃꯥꯡꯗ ꯊꯝꯕ ꯑꯃ ꯆꯪꯉꯦꯕ꯫ ꯑꯩꯅ ꯍꯥꯏꯅꯤꯡꯉꯤꯁꯦꯀꯣ, ꯍꯥꯏꯗꯤ ꯃꯤ 19 ꯑꯣꯏꯒꯦꯔꯥ, ꯃꯤ 20 ꯑꯣꯏꯒꯦꯔꯥ, ꯃꯤ 20 ꯑꯣꯏꯒꯦꯔꯥ, 30 ꯑꯣꯏꯒꯦꯔꯥꯀꯣ, ꯁꯤꯒꯤ ꯃꯤꯁꯤꯡꯁꯤꯅ ꯌꯥꯝ ꯀ꯭ꯂꯤꯌꯥꯔ ꯀꯠꯇ ꯑꯩꯈꯣꯏꯅ ꯍꯧꯖꯤꯛ ꯑꯦꯟ ꯕꯤꯔꯦꯟ ꯁꯤꯡꯒꯤ ꯂꯤꯗꯔꯁꯤꯞꯁꯦ ꯃꯥ ꯁꯤꯟꯁꯦ ꯍꯥꯏꯁꯦ, ꯃꯥꯒꯤ ꯄ꯭ꯔꯣꯁ ꯑꯦꯟ ꯀꯣꯟꯁꯅ ꯁꯤꯅꯤ, ꯃꯥ ꯁꯤꯟꯕ ꯃꯇꯝꯗ ꯑꯩꯈꯣꯏꯗ ꯁꯤ ꯀꯥꯟꯅꯅꯤ, ꯁꯤ ꯁꯨꯃꯥꯏꯅ ꯐꯒꯅꯤ, ꯑꯗꯨꯒ ꯃꯥ ꯁꯤꯟꯗꯕ ꯃꯇꯝꯗ ꯑꯩꯈꯣꯏꯗ ꯁꯤ ꯃꯥꯡꯖꯩ꯫ ꯑꯗꯨꯒ ꯑꯩꯈꯣꯏꯅ ꯁꯤꯟꯁꯦ ꯍꯥꯏꯔꯨꯕꯒꯤ ꯃꯔꯝꯁꯤꯅ ꯁꯤꯅꯤ, ꯑꯩꯈꯣꯏꯅ ꯃꯉꯣꯟꯗ ꯂꯥꯟꯁꯦ ꯂꯣꯏꯁꯤꯟꯕ ꯌꯥꯅꯕ ꯀꯨꯀꯤ MLAꯁꯤꯡꯒ ꯑꯩꯈꯣꯏꯒ ꯐꯝꯃꯤꯟꯅꯁꯦꯅ ꯍꯥꯏꯔꯨꯔꯦ, ꯃꯥꯅ ꯌꯥꯔꯛꯇꯦꯕꯨ ꯍꯥꯏꯔꯁꯨ, ꯅꯠꯇ꯭ꯔꯒ ꯃꯉꯣꯟꯗ ꯃꯥ ꯄ꯭ꯔꯥꯏꯝ ꯃꯤꯅꯤꯁꯇꯔꯗ ꯆꯠꯂꯣ, ꯑꯩꯈꯣꯏꯒꯤ ꯋꯥꯔꯣꯜꯁꯤ ꯄꯨꯔꯒ ꯎꯅꯧꯔꯣꯕꯨ ꯍꯥꯏꯔꯨꯔꯒ ꯃꯥ ꯉꯝꯗ꯭ꯔꯦ ꯍꯥꯏꯔꯁꯨ, ꯌꯥꯝ ꯀ꯭ꯂꯤꯌꯥꯔ ꯀꯠꯇ ꯊꯝꯃꯣ ꯍꯥꯏꯕ ꯋꯥꯅꯤꯗ꯫ ꯃꯅꯨꯡꯗ ꯀꯥꯡꯈꯟ, ꯑꯩꯈꯣꯏꯒꯤ ꯊꯥꯏꯅꯒꯤ ꯀꯥꯡꯈꯟ ꯑꯃ ꯂꯩꯇ꯭ꯔꯣ, ꯑꯩꯈꯣꯏꯒꯤ ꯃꯩ ꯊꯥꯜꯂꯀꯥꯟꯗ ꯃꯅꯨꯡꯗ ꯃꯤ ꯂꯩꯗꯤ ꯈꯪꯕ, ꯑꯗꯨꯒ ꯃꯅꯨꯡꯗ ꯉꯥꯡꯕꯗꯤ ꯇꯥꯕ, ꯃꯁꯛꯇꯤ ꯎꯗꯕꯗꯣ, ꯑꯗꯨꯒꯤ ꯐꯤꯕꯝꯗ ꯉꯁꯥꯏ ꯇꯥꯃꯣ ꯒꯤꯇꯥꯟꯖꯂꯤꯅ ꯍꯥꯏꯗꯨꯅꯦꯕꯀꯣ, ꯃꯣꯏ ꯃꯁꯦꯟꯒꯤ ꯄꯣꯂꯤꯇꯤꯀꯦꯜ ꯍꯨꯟꯅꯕ ꯃꯥꯟꯕ, ꯍꯨꯟꯅꯕ ꯃꯥꯟꯕꯒꯤ ꯃꯑꯣꯡꯗ ꯄ꯭ꯔꯖꯥꯁꯦ ꯚꯤꯛꯇꯤꯝ ꯑꯣꯏꯍꯜꯂꯛꯄꯗꯤ ꯐꯠꯇꯦꯕ꯫ ꯀꯩꯒꯤꯅꯣꯗꯤ ꯄ꯭ꯔꯖꯥꯁꯤꯒꯤ ꯃꯔꯛꯇ ꯁꯦꯛꯁꯟ ꯑꯃꯅ ꯍꯧꯖꯤꯛꯁꯦ ꯄꯩꯁꯥꯒꯤ ꯑꯣꯏꯕ ꯂꯥꯟ ꯊꯦꯡꯅꯔꯤ, ꯑꯗꯒꯤ ꯍꯧꯖꯤꯛꯁꯦ ꯀꯥꯡꯕꯨ ꯑꯃꯅ ꯑꯥꯗ ꯅꯣꯡꯃꯩ ꯄꯥꯏꯔꯒ, ꯈꯨꯠꯂꯥꯏ ꯄꯥꯏꯔꯒ ꯂꯥꯟ ꯊꯦꯡꯅꯔꯤ, ꯀꯥꯡꯕꯨ ꯑꯃꯅ ꯅꯣꯡꯃꯩ ꯃꯔꯨ ꯂꯩꯁꯜꯂꯛꯇꯕꯒꯤ ꯂꯥꯟ ꯊꯦꯡꯅꯔꯤ, ꯑꯗꯒꯤ ꯉꯔꯥꯡꯁꯨ ꯑꯃꯨꯛ ꯀꯧꯇ꯭ꯔꯨꯛꯇ, ꯉꯔꯥꯡ ꯅꯍꯥꯟ ꯋꯥꯔꯤ ꯁꯥꯟꯅꯕꯗ ꯉꯥꯏꯔꯤ, ꯀꯧꯇ꯭ꯔꯨꯛꯇ ꯑꯃꯨꯛꯁꯨ ꯅꯣꯡꯃꯩ ꯀꯥꯞꯄꯛꯑꯦ, ꯃꯁꯤꯒꯤ ꯑꯣꯏꯕ ꯀꯩꯅꯣ ꯂꯩꯇ꯭ꯔꯤ꯫ ꯍꯥꯏꯗꯤ ꯄ꯭ꯔꯖꯥꯗꯀꯣ ꯃꯣꯏꯅ ꯔꯤꯖꯤꯒꯅꯦꯁꯟ ꯂꯦꯇꯔ, ꯃꯣꯏꯒꯤ ꯔꯤꯖꯥꯏꯟ ꯇꯧꯔꯅꯤ ꯍꯥꯏꯕ ꯆꯤꯊꯤ ꯑꯃ ꯚꯥꯏꯔꯦꯜ ꯑꯣꯏꯍꯜꯂꯛꯏ ꯑꯗꯨꯃꯥꯏꯅ ꯃꯣꯏꯅ ꯄ꯭ꯔꯣꯄꯣꯁ ꯇꯧꯔꯨꯕ, ꯒꯣꯔꯃꯦꯟꯁꯤꯗ ꯄ꯭ꯔꯣꯄꯣꯁ ꯇꯧꯔꯨꯕ ꯃꯌꯥꯝꯗꯨꯁꯨ, ꯑꯩꯈꯣꯏꯅ ꯃꯣꯏꯅ ꯍꯥꯏꯔꯨꯕ ꯃꯌꯥꯝꯗꯨꯁꯨ ꯑꯣꯄꯟ ꯑꯣꯏꯅ ꯄꯨꯊꯣꯛꯄꯤꯔꯒ ꯄ꯭ꯔꯖꯥ ꯃꯤꯌꯥꯝꯗ ꯈꯪꯍꯜꯂꯛꯑꯣꯕ꯫ ꯀꯩꯅꯣꯗꯤ, ꯑꯣ, ꯌꯥꯔꯦ, ꯄ꯭ꯔꯖꯥ ꯃꯤꯌꯥꯝꯅ ꯁꯤꯒꯤ ꯆꯤꯐ ꯃꯤꯅꯤꯁꯇꯔꯁꯦ, ꯃꯥꯕꯨ ꯁꯞꯄꯣꯔꯠ ꯇꯧꯔꯤꯕ ꯃꯤ ꯃꯌꯥꯝꯁꯤꯁꯨ, ꯃꯥꯒꯤ ꯐꯣꯔꯗ ꯂꯩꯔꯤꯕ ꯃꯤꯁꯤꯡꯁꯤꯁꯨꯀꯣ, ꯃꯣꯏꯁꯨ, "ꯑꯣ, ꯌꯥꯔꯦ, ꯃꯣꯏꯅ ꯁꯤ ꯍꯥꯏꯔꯨꯕꯗ ꯃꯥ ꯌꯥꯔꯛꯇꯕ ꯑꯣꯏꯇꯥꯔꯗꯤ, ꯃꯥꯅ ꯇꯧꯔꯤꯁꯤ ꯂꯥꯜꯂꯤꯅ" ꯍꯥꯏꯕꯗꯣ ꯐꯥꯎꯍꯟꯁꯦꯕ ꯃꯌꯥꯝꯗꯀꯣ꯫ ꯑꯗꯨꯒ ꯆꯞ ꯃꯥꯟꯅꯕ ꯀꯂꯦꯛꯇꯤꯞ ꯗꯤꯁꯤꯖꯟ ꯑꯃ ꯂꯧꯔꯀꯥꯟꯗ ꯀꯩꯅꯣ ꯇꯧꯍꯟꯁꯦꯕ, ꯔꯤꯖꯥꯏꯟ ꯇꯧꯕꯒꯤꯕꯨ ꯑꯣꯏꯔꯦ, ꯅꯠꯇ꯭ꯔꯒ ꯇꯣꯛꯍꯟꯕꯕꯨ ꯑꯣꯏꯔꯦ, ꯅꯠꯇ꯭ꯔꯒ ꯂꯤꯗꯔꯁꯤꯞꯁꯦ ꯁꯤꯟꯗꯣꯛꯄꯕꯨ ꯑꯣꯏꯔꯦ, ꯃꯗꯨ ꯇꯧꯁꯦꯕ꯫ ꯃꯗꯨꯒꯤ ꯀꯣꯟꯀ꯭ꯔꯤꯠ ꯑꯣꯏꯕ ꯄꯣꯠꯇꯣ ꯂꯩꯇꯕꯤꯗ ꯉꯁꯥꯏꯒꯤ, ꯑꯗꯒꯤ ꯆꯤꯐ ꯃꯤꯅꯤꯁꯇꯔ ꯑꯃ ꯁꯤꯟꯕ ꯍꯥꯏꯕꯁꯦ ꯍꯥꯎꯁꯀꯤ ꯂꯤꯗꯔ ꯑꯃꯁꯨ ꯑꯃꯨꯛꯀ ꯆꯪꯉꯤꯀꯣ꯫ ꯀꯅꯥꯒꯨꯝꯕ ꯃꯤ ꯑꯃꯅꯀꯣ, ꯂꯤꯗꯔ ꯑꯃꯁꯨ ꯆꯪꯉꯤ꯫ ꯃꯥ ꯁꯤꯟꯈꯤꯕ ꯃꯇꯝꯗ ꯑꯣꯏꯗꯣꯔꯤꯕ ꯂꯤꯗꯔꯁꯤ ꯀꯅꯥꯅꯣ? ꯑꯗꯒꯤ ꯉꯁꯥꯏꯒꯤ ꯍꯥꯏꯔꯤꯕ ꯑꯣꯏꯗꯣꯔꯤꯕ ꯂꯤꯗꯔꯁꯤꯅ ꯉꯁꯥꯏꯒꯤ ꯃꯥꯒꯤ ꯑꯣꯏꯕ, ꯀꯩꯅꯣꯒꯤ, ꯀꯩ ꯍꯥꯏꯅꯤꯀꯣ, ꯁꯤꯒꯤ ꯊꯣꯛꯏꯕ ꯄ꯭ꯔꯣꯕ꯭ꯂꯦꯝ ꯃꯌꯥꯝꯁꯤꯒꯤ ꯁꯣꯂꯨꯁꯟ ꯂꯩꯔꯕ꯭ꯔꯥ, ꯄ꯭ꯂꯥꯟ ꯂꯩꯔꯕ꯭ꯔꯥ? ꯑꯗꯣ ꯃꯤ 19ꯁꯤꯒꯤ ꯑꯣꯏꯕ ꯃꯣꯏꯒꯤ ꯄ꯭ꯂꯥꯅꯤꯡꯁꯤꯅ ꯀꯃꯥꯏꯅ ꯇꯧꯖꯥꯠꯅꯣ, ꯃꯤꯌꯥꯝꯗ ꯀꯔꯤ ꯍꯥꯏꯅꯤꯡꯉꯤꯅꯣ? ꯑꯩꯈꯣꯏꯒꯤ ꯑꯔꯥꯝꯕꯥꯏꯒꯤ ꯏꯆꯤꯟ ꯏꯅꯥꯎ, ꯃꯩꯇꯩ ꯂꯤꯄꯨꯟꯒꯤ ꯏꯆꯤꯟ ꯏꯅꯥꯎ, ꯑꯗꯒꯤ ꯉꯁꯥꯏꯒꯤ ꯑꯩꯈꯣꯏꯒꯤ ꯈꯨꯟ ꯉꯥꯛꯄ ꯊꯣꯛꯂꯛꯏꯕ ꯏꯆꯤꯟ ꯏꯅꯥꯎꯁꯤꯡꯁꯦ, ꯃꯣꯏꯒꯤ ꯐ꯭ꯌꯨꯆꯔꯒꯤ ꯁ꯭ꯇꯦꯇꯁꯁꯦ ꯀꯩꯅꯣ? ꯋꯥꯔꯤꯕꯣꯕꯀꯣ꯫ ꯁꯤꯒꯤ ꯃꯌꯥꯝꯁꯦ ꯌꯥꯝ ꯀꯂꯦꯛꯇꯤꯞꯂꯤ ꯊꯝꯕ ꯑꯃ ꯆꯪꯉꯦꯕꯀꯣ꯫ ꯍꯥꯏꯔꯤꯕ ꯉꯁꯥꯏꯒꯤ FMR, ꯍꯧꯖꯤꯛ ꯍꯥꯏꯔꯤꯕ FMR, ꯑꯗꯒꯤ ꯕꯣꯔꯗꯔ ꯐꯦꯟꯁꯤꯡ, ꯑꯗꯒꯤ ꯉꯁꯥꯏꯒꯤ ꯀꯩꯅꯣꯁꯦ, NRC update ꯇꯧꯕ, 1961 ꯕꯦꯖ ꯌꯔ ꯑꯣꯏꯕ ꯒꯥꯏꯁꯤꯗꯤ BJPꯒꯤ ꯃꯦꯟꯗꯦꯠꯅꯦꯕ ꯁꯤꯅꯀꯣ꯫ BJPꯒꯤ ꯂꯤꯗꯔꯁꯤꯞ ꯑꯃ, ꯆꯤꯐ ꯃꯤꯅꯤꯁꯇꯔ ꯑꯃꯅ ꯍꯥꯏꯔꯝꯃꯕꯅꯦꯕ꯫ ꯁꯤꯗꯤ ꯃꯊꯪꯒꯤ CM ꯂꯥꯛꯇꯥꯔꯁꯨ, ꯑꯇꯣꯞꯄ CM ꯁꯤꯟꯈ꯭ꯔꯁꯨ ꯃꯥ ꯀꯩꯁꯨ ꯍꯣꯡꯉꯣꯏꯕꯁꯦ꯫ ꯁꯤꯗ ꯃꯌꯥꯝꯅ ꯍꯥꯏꯕ ꯋꯥꯅꯤ, ꯑꯩꯈꯣꯏ ꯆꯤꯐ ꯃꯤꯅꯤꯁꯇꯔꯅ ꯁꯤ ꯄꯥꯝꯕ, ꯑꯇꯩꯗꯨꯅ ꯄꯥꯝꯗꯕ ꯍꯥꯏꯁꯦ, ꯁꯤ ꯋꯥꯔꯤ ꯇꯣꯉꯥꯟꯕ ꯑꯃꯅꯦꯕꯀꯣ꯫ ꯁꯤꯁꯤꯗꯤ ꯀꯩꯁꯨ ꯍꯣꯡꯉꯣꯏꯕ꯫ ꯑꯗꯨꯒ ꯑꯩꯈꯣꯏꯅ ꯃꯌꯥꯝꯅ ꯈꯪꯅꯤꯡꯉꯤꯁꯤꯅ, ꯃꯔꯨꯑꯣꯏꯅ CMꯁꯦ ꯁꯤꯟꯕ ꯃꯇꯝꯗ, ꯂꯤꯗꯔꯁꯤꯞꯁꯦ ꯁꯤꯟꯕ ꯀꯥꯟꯗ ꯑꯩꯈꯣꯏꯒꯤ ꯍꯧꯖꯤꯛ ꯂꯩꯔꯤꯕ ꯂꯥꯟꯁꯤ ꯀꯃꯥꯏꯅ ꯇꯧꯔꯒ ꯂꯣꯏꯗꯣꯏꯅꯣ? ꯂꯥꯟꯁꯤ ꯂꯣꯏꯁꯦꯅ ꯍꯥꯏꯔꯨꯕ ꯃꯇꯝꯗ ꯃꯥꯅ ꯌꯥꯔꯛꯇꯕꯁꯦ ꯀꯩꯅꯣ? ꯌꯥꯔꯛꯇꯕꯒꯤ ꯃꯔꯝꯗꯣ ꯀꯔꯤ ꯃꯔꯝꯗꯒꯤꯅꯣ ꯃꯥ ꯁꯤꯟꯁꯦ ꯍꯥꯏꯔꯤꯁꯦ? ꯑꯗꯨꯒꯤ ꯃꯊꯪꯗ ꯑꯍꯨꯝꯁꯨꯕꯗ ꯉꯁꯥꯏꯒꯤ ꯃꯤꯌꯥꯝꯗ ꯈꯨꯟ ꯉꯥꯛꯏꯕ ꯏꯆꯤꯟ ꯏꯅꯥꯎꯁꯤꯡ, ꯑꯗꯒꯤ ꯍꯧꯖꯤꯛ ꯍꯧꯔꯝꯃꯕ ꯄꯤꯁ ꯇꯣꯛꯁꯤꯡ, ꯑꯗꯒꯤ ꯄꯤꯁ ꯇꯣꯛ ꯇꯧꯒꯅꯦꯅ ꯇꯧꯔꯝꯃꯤꯕꯁꯤꯡ, ꯑꯗꯨꯒ ꯁꯨꯒꯤ ꯁ꯭ꯇꯦꯇꯁꯁꯤꯗ ꯁꯤꯜꯂꯕ ꯃꯇꯨꯡꯗ ꯀꯌꯥꯝ ꯀꯣꯟꯀ꯭ꯔꯤꯠ ꯑꯣꯏꯕ ꯗꯤꯁꯤꯖꯟ ꯂꯧꯕ ꯉꯝꯃꯒꯗꯒꯦ ꯍꯥꯏꯕꯗꯣ, ꯃꯗꯨꯒꯤ ꯄꯣꯠꯁꯤꯡꯗꯣ ꯊꯝꯃꯀꯥꯟꯗ ꯃꯌꯥꯝꯗ ꯈꯪꯍꯜꯂꯒ ꯇꯧꯕ ꯑꯣꯏꯇꯥꯔꯒꯗꯤ ꯃꯗꯨꯗ ꯃꯤꯌꯥꯝꯅꯁꯨ ꯁꯞꯄꯣꯔꯠ ꯇꯧꯐꯝ ꯊꯣꯛꯏ꯫ ꯑꯗꯨ ꯅꯠꯇ꯭ꯔꯒꯗꯤ ꯃꯁꯦ ꯉꯁꯥꯏꯒꯤ ꯄꯣꯂꯤꯇꯤꯀꯦꯜ ꯇꯁꯜ ꯑꯃꯅꯦꯅ ꯑꯩꯈꯣꯏꯅ ꯁꯨꯝ ꯑꯣꯄꯤꯅꯤꯌꯟ ꯑꯣꯏꯅ ꯍꯥꯏꯕ ꯃꯇꯝꯗ ꯄꯣꯂꯤꯇꯤꯀꯦꯜ ꯇꯁꯜ ꯑꯃ ꯑꯣꯏꯅ ꯁꯨꯝ ꯎꯒꯅꯦꯅ ꯑꯩ ꯁꯨꯃꯥꯏꯅ ꯊꯝꯖꯒꯦ ꯑꯍꯥꯟꯕꯩꯁꯦ꯫ ꯑꯣꯀꯦ, ꯌꯥꯝ ꯗꯥꯏꯂꯣꯛꯇꯤ ꯇꯧꯈ꯭ꯔꯦ, ꯑꯗꯨꯕꯨ ꯗꯥꯏꯂꯣꯛ ꯇꯧꯈ꯭ꯔꯕ ꯃꯇꯨꯡꯗ ꯑꯩꯈꯣꯏ ꯀꯧꯇ꯭ꯔꯨꯛꯇ ꯑꯃꯨꯛ ꯅꯣꯡꯃꯩ ꯀꯥꯞꯄꯛꯏꯅꯦ꯫ ꯑꯗꯨ ꯑꯣꯏꯇꯥꯔꯗꯤ ꯗꯥꯏꯂꯣꯛ ꯇꯧꯔꯤꯕꯁꯤꯒꯤ ꯋꯥꯍꯟꯊꯣꯛꯁꯦ ꯀꯔꯤꯅꯣ ꯍꯥꯏꯕ ꯋꯥꯐꯝꯁꯤꯅꯤ꯫ ꯀꯃꯥꯏꯅ ꯌꯦꯡꯕꯤꯅꯤꯡꯉꯤ? ꯑꯩꯈꯣꯏꯁꯦ ꯁꯨꯝ ꯅꯩꯅꯔ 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 ꯅꯩꯅꯔꯀꯥꯟꯗꯀꯣ, ꯑꯩꯈꯣꯏ ꯄ꯭ꯔꯖꯥꯁꯦ BJP ꯌꯥꯝ ꯄꯥꯝꯖꯥꯠꯂ ꯀꯥꯏꯅ ꯈꯟꯕ ꯑꯃ ꯂꯥꯛꯑꯦꯕ꯫ ꯀꯃꯥꯏꯅ ꯂꯥꯛꯏꯅꯣ ꯈꯪꯕ꯭ꯔꯥ? ꯁꯤꯁꯦ ꯀꯧꯇ꯭ꯔꯨꯛꯇ ꯅꯣꯡꯃꯩ ꯑꯃꯨꯛꯀ ꯀꯥꯞꯄꯛꯑꯦ꯫ ꯉꯁꯥꯏ ꯄꯜꯂꯦ ꯍꯥꯏꯅꯩ ꯃꯌꯥꯝꯁꯦ, ꯗ꯭ꯔꯣꯟ ꯕꯣꯝ ꯊꯥꯗꯔꯛꯑꯦ꯫ ꯑꯗꯨꯕꯨ ꯑꯗꯨꯋꯥꯏꯒꯤ ꯃꯤ ꯑꯃꯇ BJPꯗꯩ ꯔꯤꯖꯥꯏꯟ ꯇꯧꯔꯛꯇꯦꯕ꯫ ꯃꯟꯗꯜꯗꯩ ꯀꯅꯥꯝ ꯔꯤꯖꯥꯏꯟ ꯇꯧꯗꯦ꯫ ꯑꯩ ꯃꯤꯅꯤꯁꯇꯔ ꯌꯥꯏꯃꯅ ꯑꯗꯨꯗ ꯆꯠꯂꯒ ꯄ꯭ꯔꯦꯁ ꯃꯤꯠ ꯑꯃ ꯇꯧꯁꯜꯂꯨꯕꯗꯣ ꯃꯣꯏꯔꯥꯡ ꯏꯆꯤꯟ ꯏꯅꯥꯎꯁꯤꯡꯅ ꯁꯥꯎꯔ ꯇꯥꯟꯊꯣꯔꯛꯏꯀꯣ, "ꯆꯠꯈ꯭ꯔꯣ ꯈꯣꯠꯈ꯭ꯔꯣ" ꯀꯥꯏꯅ, "ꯒꯦꯠ ꯑꯥꯎꯠ" ꯀꯥꯏꯅ ꯂꯥꯎꯗꯅ ꯇꯥꯜꯂꯛꯑꯦꯕ꯫ ꯑꯗꯨꯕꯨ ꯅꯟ ꯑꯣꯐ the person, ꯑꯗꯨ ꯂꯩꯀꯥꯏꯗꯨꯗꯒꯤ ꯁꯤꯡꯒꯜ ꯃꯤ ꯑꯃꯇ BJPꯗꯩ ꯔꯤꯖꯥꯏꯟ ꯇꯧꯗꯦ꯫ ꯑꯗꯒꯤ ꯑꯃꯨꯛ ꯍꯧꯖꯤꯛ ꯃꯌꯥꯝꯅ ꯍꯥꯏꯀꯣ, "CM resign ꯇꯧꯔꯣ, ꯇꯧꯔꯣ", ꯃꯌꯥꯝꯁꯦ ꯀꯃꯦꯟꯁꯦ, "CM resign ꯇꯧꯔꯣ, CMꯁꯦ ꯐꯠꯇ꯭ꯔꯦ, ꯐꯠꯇ꯭ꯔꯦ, ꯐꯠꯇ꯭ꯔꯦ" ꯍꯥꯏꯀꯣ꯫ ꯑꯗꯒꯤ ꯃꯤ 19ꯁꯦ ꯃꯣꯏꯅ, "ꯃꯣꯏꯁꯨ ꯔꯤꯖꯥꯏꯟ ꯇꯧꯔꯣ, ꯍꯥꯏꯗꯤ ꯐꯝ ꯃꯨꯟꯅꯔꯛꯀꯅꯨ, ꯅꯣꯏꯁꯨ ꯌꯥꯔꯛꯇ꯭ꯔꯒꯗꯤ ꯔꯤꯖꯥꯏꯟ ꯇꯧꯔꯣ" ꯍꯥꯏꯌꯦꯕ ꯃꯌꯥꯝꯁꯦ꯫ ꯍꯧꯖꯤꯛ ꯌꯦꯡꯅꯩꯅꯤꯀꯣ꯫ ꯍꯥꯏꯗꯤ ꯑꯩꯈꯣꯏ ꯍꯧꯖꯤꯛꯇꯤ ꯊꯥꯏꯅꯒꯤ ꯁꯤꯆꯨꯋꯦꯁꯟ ꯅꯠꯇ꯭ꯔꯕꯅꯤꯅ ꯁꯣꯁꯦꯜ ꯃꯤꯗꯤꯌꯥꯁꯦ ꯌꯦꯡꯕꯩ ꯋꯥꯅꯤꯀꯣ꯫ ꯑꯗꯨ ꯃꯔꯛꯇꯨꯗ BJPꯒꯤ ꯃꯦꯝꯕꯔꯁꯤꯞꯀꯤ ꯀꯦꯝꯄꯦꯟ ꯑꯆꯧꯕ ꯑꯃ ꯇꯧꯔꯤ ꯃꯐꯝ ꯈꯨꯗꯤꯡꯗ꯫ ꯃꯤ ꯃꯁꯤꯡ ꯍꯦꯟꯒꯠꯅꯕ, ꯃꯤ ꯃꯁꯤꯡ ꯑꯗꯨꯝ ꯍꯦꯟꯒꯠꯂꯛꯑꯦ ꯃꯌꯥꯝꯁꯦ꯫ ꯆꯩꯕꯅ ꯁꯤꯗ ꯐꯝꯃꯤꯕ ꯑꯩꯈꯣꯏꯗ ꯆꯩꯌꯦꯕ꯫ ꯍꯧꯖꯤꯛ ꯄꯥꯎ ꯍꯥꯏ ꯌꯦꯡꯉꯨꯅꯦ, ꯍꯣꯔꯦꯟ ꯌꯨꯝ ꯌꯧꯔꯒ ꯀꯃꯦꯟ ꯄꯥꯎꯕꯀꯣ꯫ ꯑꯣꯖꯥ ꯒꯤꯇꯥꯖꯦꯟꯗꯒ ꯆꯩꯔꯤꯕ, ꯑꯩꯉꯣꯟꯗ ꯆꯩꯔꯤꯕ, ꯏꯃꯥꯗꯕꯨꯗꯤ ꯚꯦꯔꯤ ꯒꯨꯗ ꯈꯔ ꯍꯥꯏꯔꯝꯕ ꯌꯥꯏꯀꯣ꯫ ꯑꯗꯨꯒꯤ ꯑꯩꯅ ꯍꯥꯏꯖꯅꯤꯡꯉꯤꯗꯤ ꯑꯇꯩ ꯀꯔꯤꯝ ꯅꯠꯇꯦꯗ꯫ ꯄ꯭ꯔꯖꯥꯁꯦ ꯃꯁꯥꯒꯤ ꯐꯤꯔꯦꯞ ꯂꯧꯖꯩ ꯍꯥꯏꯕꯅꯤꯗ ꯑꯩꯅ ꯊꯝꯅꯤꯡꯉꯤꯗꯤꯀꯣ꯫ ꯄ꯭ꯔꯖꯥꯁꯦ ꯃꯁꯥꯒꯤ ꯐꯤꯔꯦꯞ ꯂꯧꯁꯤ꯫ ꯑꯩꯈꯣꯏꯅ BJPꯒꯤ ꯄꯥꯔꯇꯤꯁꯦ ꯑꯩꯈꯣꯏꯅ ꯍꯥꯏꯕ ꯇꯥꯔꯤꯕ꯭ꯔꯥ ꯇꯥꯗꯕ꯭ꯔꯥ, CMꯅ ꯍꯥꯏꯕ ꯇꯥꯗꯕ꯭ꯔꯥ ꯍꯥꯏꯁꯦ ꯑꯩꯅ ꯍꯥꯏꯕ ꯇꯥꯗꯕꯅꯦꯕ꯫ ꯑꯩꯅ CM ꯑꯣꯏꯍꯟꯕꯅꯦ꯫ ꯑꯩꯈꯣꯏ ꯄ꯭ꯔꯖꯥꯅ ꯚꯣꯠ ꯊꯥꯗꯔꯀꯥꯟꯗ ꯆꯤꯐ ꯃꯤꯅꯤꯁꯇꯔꯁꯦ ꯈꯟꯕꯅꯦꯕ꯫ ꯑꯗꯨꯒ MLA 19ꯁꯤꯅ ꯍꯥꯏꯕꯗ CMꯁꯤꯅ ꯇꯥꯗ꯭ꯔꯦ, ꯃꯥ ꯉꯝꯗ꯭ꯔꯦ ꯍꯥꯏꯔꯒꯗꯤ ꯃꯥ ꯂꯧꯊꯣꯛꯁꯦ ꯍꯥꯏꯕꯁꯤꯁꯨ ꯆꯨꯝꯕꯁꯨ ꯂꯩꯌꯦꯕ꯫ ꯑꯗꯨꯒ ꯃꯥ ꯂꯧꯊꯣꯛꯑꯀꯥꯟꯗ 19ꯁꯤꯅ ꯍꯥꯏꯕꯗꯤ BJPꯒꯤ ꯄꯥꯜꯂꯤꯕ ꯂꯤꯗꯔꯁꯤꯞꯁꯦ ꯁꯦꯟꯇꯔꯒꯤꯁꯦ ꯇꯥꯒꯗ꯭ꯔꯥ ꯅꯠꯇ꯭ꯔꯒ ꯇꯥꯔꯣꯏꯗ꯭ꯔꯥ ꯍꯥꯏꯕꯁꯤ ꯆꯞ ꯆꯥꯕ ꯈꯪꯕ ꯑꯃ ꯆꯪꯗ꯭ꯔꯣ? ꯆꯪꯗ꯭ꯔꯣ? ꯑꯗꯨ ꯇꯥꯔꯛꯇ꯭ꯔꯕꯅꯤꯅ ꯄ꯭ꯔꯥꯏꯝ ꯃꯤꯅꯤꯁꯇꯔꯅ ꯉꯁꯤ ꯅꯨꯃꯤꯠ ꯀꯌꯥꯅꯤ ꯋꯥ ꯉꯥꯡꯉꯛꯇ꯭ꯔꯕ? ꯑꯃꯤꯠ ꯁꯥꯍꯅ ꯃꯔꯣꯜ ꯑꯅꯤ ꯂꯣꯡꯉꯛꯑꯕ? ꯋꯥꯔꯤꯕꯣꯕꯀꯣ꯫ ꯑꯗꯒꯤ ꯅꯍꯥꯟꯈꯩꯅ ꯗꯦꯜꯂꯤ ꯆꯠꯂꯣ ꯍꯥꯏꯕ ꯌꯥꯗꯕꯗꯣ ꯆꯤꯐ ꯃꯤꯅꯤꯁꯇꯔ ꯃꯌꯥꯝꯒꯤ ꯀꯣꯟꯐꯔꯦꯟꯁꯇꯗꯤ ꯗꯦꯜꯂꯤ ꯆꯠꯂꯕ꯫ ꯑꯗꯨꯒꯤ ꯀꯣꯟꯐꯔꯦꯟꯁꯇꯨꯗ ꯃꯅꯤꯄꯨꯔꯒꯤ ꯑꯣꯏꯕ ꯏꯁꯨ ꯑꯃꯐꯥꯎ ꯄꯨꯈꯠꯂꯛꯇꯕꯤꯗ ꯑꯃꯨꯛ ꯍꯜꯂꯛꯄ ꯇꯥꯔꯒꯗꯤ ꯃꯗꯨ ꯄ꯭ꯔꯖꯥ ꯃꯌꯥꯝꯅ ꯍꯥꯏꯕꯁꯤꯁꯨ ꯑꯆꯨꯝꯕ ꯈꯔꯗꯤ ꯂꯩꯔꯦꯕ꯫ ꯑꯗꯨ ꯂꯩꯕ ꯇꯥꯔꯒꯗꯤ ꯄ꯭ꯔꯖꯥꯅ ꯎꯔꯦꯕ, ꯑꯩꯈꯣꯏꯒꯤ ꯂꯩꯉꯥꯛꯁꯤ, ꯑꯩꯈꯣꯏꯒꯤ ꯂꯤꯗꯔ, ꯑꯩꯈꯣꯏꯅ ꯚꯣꯠ ꯊꯥꯗꯈꯤꯕ ꯃꯤꯁꯤꯡꯁꯦ ꯌꯥꯗ꯭ꯔꯦꯅ ꯎꯔꯦꯕ꯫ ꯑꯗꯨ ꯑꯣꯏ ꯇꯥꯔꯗꯤ ꯌꯥꯗ꯭ꯔꯤꯁꯤ ꯑꯩꯈꯣꯏꯒꯤ ꯃꯤꯁꯤꯡꯗꯨꯔꯥ? ꯑꯩꯈꯣꯏꯒꯤ ꯃꯤꯁꯤꯡꯁꯦ ꯍꯣꯠꯅꯔꯤꯕ꯭ꯔꯥ? ꯍꯣꯏ, ꯃꯣꯏꯅ BJPꯗꯒꯤ ꯑꯩꯈꯣꯏꯒꯤ BJP ꯃꯦꯝꯕꯔꯁꯤꯞꯁꯦ ꯑꯝꯇ ꯇꯣꯛꯎ ꯌꯥꯗ꯭ꯔꯕꯅꯤꯅ, ꯀꯣꯡꯒ꯭ꯔꯦꯁꯀꯤꯁꯨ ꯑꯣꯖꯥ ꯕꯤꯃꯣꯜꯅ ꯌꯥꯝ ꯉꯥꯡꯉꯝꯃꯦ, ꯃꯥꯁꯨ ꯍꯟꯖꯤꯜꯍꯟꯅꯤ ꯈꯣꯠꯅꯤ ꯑꯗꯨ ꯇꯧꯅꯤ, ꯂꯥꯁꯇ ꯃꯥꯁꯨ ꯑꯦꯛꯇꯤꯚꯤꯁ ꯃꯥꯟꯖꯜꯂꯛꯑꯦꯕꯀꯣ꯫ ꯍꯥꯏꯕꯗꯤ ꯉꯁꯥꯏꯒꯤ ꯇꯦꯛꯅꯤꯀꯦꯜ ꯇꯥꯔꯝꯁꯦ ꯌꯦꯡꯉꯀꯥꯟꯗ ꯀꯩꯅꯣꯝꯃ ꯇꯧꯕꯩ ꯉꯔꯥꯡ ꯅꯍꯥꯟꯁꯨ ꯑꯩꯈꯣꯏ ꯑꯥꯗ ꯐꯝꯕ BJP ꯀꯥꯡꯕꯨꯅ ꯃꯣꯏ ꯃꯁꯥꯒꯤ ꯃꯤ, ꯑꯩꯗꯤ ꯃꯗꯨ ꯄꯤꯁ ꯇꯣꯛꯅꯦꯅꯕꯨ ꯂꯧꯗꯦ꯫ ꯃꯣꯏꯒꯤꯗꯣ ꯉꯁꯥꯏꯒꯤ ꯀꯩ ꯍꯥꯏꯅꯤ, ꯍꯣꯝ ꯃꯤꯅꯤꯁꯇꯔꯒꯤ ꯃꯐꯝꯗ ꯐꯝꯕꯅꯦꯅꯕꯨ ꯂꯧꯗꯦꯕ ꯑꯩꯗꯤꯀꯣ꯫ ꯖꯁ ꯖꯦꯅꯔꯦꯂꯤ ꯁꯝꯕꯤꯠ ꯄꯥꯇ꯭ꯔꯒꯤ ꯇꯦꯕꯜꯗ ꯑꯩ ꯑꯗꯨꯝ ꯍꯥꯏꯖꯕꯗꯨꯅꯦ ꯃꯃꯥꯡꯗꯁꯨꯀꯣ, BJPꯒꯤꯁꯨ BJPꯒꯤ ꯃꯅꯨꯡꯗ ꯀꯨꯀꯤ MLAꯒ ꯃꯩꯇꯩꯒ ꯅꯥꯒꯥꯒ ꯃꯣꯏ ꯐꯝꯃꯨ꯫ ꯀꯣꯡꯒ꯭ꯔꯦꯁꯀꯤꯁꯨ ꯃꯣꯏꯒꯤ ꯃꯦꯝꯕꯔ ꯃꯌꯥꯝ ꯂꯩ, ꯇꯤ ꯑꯦꯟ ꯅꯥꯎꯀꯤꯞ ꯍꯣꯏ ꯀꯩ ꯍꯣꯏ ꯃꯌꯥꯝ ꯂꯩꯔꯤ꯫ ꯑꯗꯨꯒ ꯀꯣꯡꯒ꯭ꯔꯦꯁꯀꯤꯁꯨ ꯃꯣꯏꯒꯤ ꯐꯝꯃꯨ, ꯇꯣꯉꯥꯟꯅ ꯄꯣꯂꯤꯇꯤꯀꯦꯜ ꯃꯦꯟꯗꯦꯠ ꯑꯃ ꯂꯧꯅꯕ ꯍꯣꯠꯅꯔꯛꯑꯣꯕ ꯖꯒꯥ ꯈꯨꯗꯤꯡꯃꯛꯇ꯫ ꯑꯗꯨ ꯐꯝꯃꯛ ꯇꯥꯔꯗꯤ CSOꯁꯨ ꯐꯝ ꯌꯥꯅꯦꯕ꯫ ꯍꯧꯖꯤꯛꯇꯤ CSOꯅ ꯐꯝꯕ ꯍꯥꯏꯕꯁꯤꯗꯤ ꯄꯣꯂꯤꯇꯤꯀꯦꯜ ꯃꯦꯟꯗꯦꯠ ꯂꯩꯇ꯭ꯔꯤꯕꯅꯤꯅ, ꯁꯤꯒꯤ ꯑꯦꯖꯦꯟꯗꯥꯁꯤ ꯃꯅꯨꯡꯗ ꯌꯥꯅꯕ ꯑꯃ ꯂꯩꯔꯦ, ꯁꯤ ꯃꯌꯥꯝꯁꯤꯗ ꯋꯥꯔꯤ ꯁꯥꯟꯅꯁꯤ ꯍꯥꯏꯔꯀꯥꯟꯗ ꯀꯣꯡꯒ꯭ꯔꯦꯁꯅ, BJPꯅ, NPPꯅ, ꯑꯗꯒꯤ NPPꯅ, ꯄꯥꯔꯇꯤ ꯃꯌꯥꯝꯁꯤꯅ CSO ꯃꯌꯥꯝꯗ ꯑꯩꯈꯣꯏ ꯁꯤꯒꯤ ꯕꯥꯎꯟꯗꯔꯤꯁꯤ ꯃꯅꯨꯡꯗ ꯋꯥꯔꯤ ꯁꯥꯟꯅꯒꯗꯕꯅꯤꯅ CSOꯁꯤꯡꯁꯤꯗ ꯍꯥꯏꯕ ꯇꯥꯔꯒꯗꯤ CSOꯁꯤꯡꯁꯤꯅ ꯑꯣꯄꯤꯅꯤꯌꯟ ꯄꯤꯗꯣꯏꯅꯦꯕ꯫ ꯄ꯭ꯔꯖꯥꯅ ꯄꯥꯝꯃꯤꯁꯤ ꯁꯤꯅꯤ, ꯄ꯭ꯔꯖꯥꯅ ꯄꯥꯝꯗ꯭ꯔꯤꯁꯤ ꯁꯤꯅꯤꯅ ꯑꯣꯄꯤꯅꯤꯌꯟ ꯄꯤꯗꯣꯏꯅꯦꯕ꯫ ꯑꯗꯨꯒꯤ ꯑꯣꯄꯤꯅꯤꯌꯟ ꯄꯤꯅꯕ ꯖꯒꯥꯗꯣ ꯁꯨꯡꯄꯤ ꯄꯤꯔꯛꯇ꯭ꯔꯤꯕ ꯃꯅꯤꯄꯨꯔꯗ ꯑꯦꯛꯖꯤꯁ ꯇꯧꯔꯤꯕ ꯁꯦꯟꯇ꯭ꯔꯦꯜ ꯄꯣꯂꯤꯇꯤꯀꯦꯜ ꯄꯥꯔꯇꯤꯁꯤꯡꯁꯦ ꯃꯅꯤꯄꯨꯔꯒꯤ ꯏꯟꯗꯤꯖꯤꯅꯁ ꯃꯤꯌꯥꯝꯁꯤꯅ ꯊꯝꯐꯝ ꯊꯣꯛꯄ꯭ꯔꯥ ꯊꯣꯛꯇꯕ꯭ꯔꯥ, ꯑꯗꯨ ꯍꯥꯟꯅ, ꯃꯗꯨ ꯍꯥꯟꯅ ꯈꯟꯅꯕ ꯑꯃ ꯗꯔꯀꯥꯔ ꯑꯣꯏꯌꯦꯕ꯫ ꯍꯥꯏꯗꯤ ꯑꯩꯈꯣꯏꯅ ꯍꯧꯖꯤꯛ ꯂꯩꯔꯤꯁꯤ ꯀꯩꯅꯣ ꯍꯥꯏꯀꯥꯟꯗ, ꯉꯁꯥꯏꯒꯤ ꯑꯩꯈꯣꯏꯒꯤ ꯃꯤꯁꯤꯡꯁꯤꯅ BJPꯗ ꯌꯥꯎꯔ ꯂꯩꯔꯒ, BJPꯒꯤ ꯃꯦꯝꯕꯔꯁꯤꯞ ꯀꯥꯔꯗ ꯄꯥꯏꯔꯒ, ꯑꯗꯨꯒ ꯑꯩꯈꯣꯏꯅ CM resign ꯇꯧ ꯍꯥꯏꯕꯗꯨꯗꯤ ꯌꯥꯝ ꯂꯥꯜꯂꯦꯕ꯫ ꯑꯩ ꯊꯝꯖꯅꯤꯡꯉꯤꯁꯦꯀꯣ꯫ ꯑꯗꯒꯤ ꯑꯩꯈꯣꯏꯒꯤ ꯃꯤꯁꯤꯡꯁꯤꯅ ꯀꯣꯡꯒ꯭ꯔꯦꯁꯀꯤ ꯀꯥꯔꯗ ꯄꯥꯏ ꯂꯩꯔꯀꯥꯟꯗ ꯑꯣꯄꯣꯖꯤꯁꯟ ꯃꯄꯥꯟ ꯁꯣꯜꯂꯦꯒ ꯍꯥꯏꯔꯛꯄꯁꯤꯗꯤ ꯌꯥꯝ ꯂꯥꯜꯂꯦꯕ꯫ ꯑꯗꯩ ꯑꯩꯈꯣꯏꯒꯤ ꯃꯤꯁꯤꯡꯁꯤꯅ ꯃꯥꯒꯤ ꯃꯥꯒꯤ ꯀꯦꯟꯗ꯭ꯔꯗꯨꯗ ꯂꯩꯔꯤꯕ ꯂꯤꯗꯔꯁꯤꯡꯗꯨꯅ ꯉꯥꯡꯕꯗ ꯄ꯭ꯔꯥꯏꯝ ꯃꯤꯅꯤꯁꯇꯔꯁꯦ ꯇꯥꯕꯤꯗ꯭ꯔꯦ ꯈꯪꯉꯕꯅꯦꯕ꯫ ꯅꯣꯏ ꯀꯩꯗꯧꯕꯩ ꯍꯧꯖꯤꯛꯐꯥꯎ BJP ꯌꯥꯎ ꯂꯩꯔꯤꯅꯣ? BJP ꯇꯣꯛꯑꯣꯗ ꯅꯣꯏ ꯍꯧꯖꯤꯛ ꯀꯩꯅꯣꯁꯨ ꯁꯨꯗꯕ ꯅꯠꯇꯦ, ꯉꯁꯥꯏꯒꯤ ꯑꯦꯟꯇꯤ ꯗꯤꯐꯦꯛꯁꯟ ꯂꯣꯁꯨ, ꯑꯦꯟꯇꯤ ꯗꯤꯐꯦꯛꯁꯟꯁꯨ ꯁꯨꯗꯕ ꯅꯠꯇꯦ꯫ ꯁꯨꯏ ꯑꯗꯨ ꯑꯣꯏꯇꯥꯔꯗꯤ ꯑꯩꯈꯣꯏ ꯂꯣꯏꯅ BJPꯗꯩ ꯇꯣꯛꯑꯒꯦꯅ ꯊ꯭ꯔꯦꯠ ꯇꯧ ꯍꯥꯏꯕ꯫ ꯑꯗꯨ ꯍꯥꯏꯕꯗ ꯑꯃꯨꯛ PR ꯂꯥꯛꯀꯅꯤ ꯍꯥꯏꯕꯒꯤ ꯑꯀꯤꯕ, ꯄ꯭ꯔꯖꯥꯗ, ꯈꯨꯟꯒꯤ ꯈꯨꯟ ꯉꯥꯛꯄ ꯏꯆꯤꯟ ꯏꯅꯥꯎꯁꯤꯡꯗ ꯁꯣꯛꯀꯗ꯭ꯔꯥ ꯈꯣꯠꯀꯗ꯭ꯔꯥ, ꯑꯗꯩ ꯑꯥꯔꯝꯁ ꯑꯦꯟ ꯑꯦꯃꯨꯅꯤꯁꯟ ꯃꯥꯡꯈꯤꯕꯒꯤ ꯄ꯭ꯔꯖꯥꯗ ꯑꯣꯠꯂꯛꯀꯗ꯭ꯔꯥ, ꯑꯁꯄꯥ ꯊꯝꯃꯛꯀꯗ꯭ꯔꯥ ꯍꯥꯏꯕꯒꯤ ꯑꯀꯤꯕ ꯂꯩꯔꯦꯅ ꯂꯧꯔꯁꯦ꯫ ꯑꯗꯨ ꯑꯣꯏꯇꯥꯔꯒꯅ ꯂꯤꯗꯔꯁꯤꯡꯗꯣ ꯂꯦꯡꯗꯅ ꯊꯝꯃꯣ, ꯑꯩꯈꯣꯏ ꯔꯤꯖꯥꯏꯟ ꯇꯧꯔꯁꯦꯕ꯫ ꯑꯩꯈꯣꯏ ꯃꯦꯝꯕꯔꯁꯤꯞ BJPꯗꯒꯤ ꯑꯩꯈꯣꯏ ꯃꯥꯁ ꯔꯤꯖꯤꯒꯅꯦꯁꯟ ꯀꯦꯝꯄꯦꯟ ꯑꯃ ꯇꯧꯔꯁꯤ꯫ ꯅꯣꯟ ꯀꯩꯅꯣ ꯍꯥꯏꯇꯥꯔꯦꯅꯦꯀꯣ, ꯅꯣꯟ ꯑꯣꯕꯤꯗꯤꯌꯦꯟꯁ ꯋꯤꯠ ꯗ, ꯀꯩ ꯍꯥꯏꯅꯤ, ꯑꯩꯈꯣꯏꯒꯤ ꯁꯦꯟꯇꯔꯒꯤ ꯑꯦꯅꯤ ꯄꯣꯂꯤꯇꯤꯀꯦꯜ ꯄꯥꯔꯇꯤ, ꯗꯦꯜꯂꯤꯒꯤ ꯄꯣꯂꯤꯁꯤꯁꯤꯗ ꯑꯩꯈꯣꯏ ꯌꯥꯔꯔꯣꯏꯒꯦ ꯍꯥꯏꯕ ꯆꯠꯄ ꯉꯝꯗꯕꯒꯤ ꯃꯔꯝꯁꯦ ꯀꯩꯅꯣꯕ? ꯕꯣꯏꯀꯣꯠ ꯇꯥꯏꯞ ꯇꯧꯕ ꯉꯝꯗ꯭ꯔꯤꯁꯦ ꯀꯩꯒꯤꯅꯣꯕ? ꯑꯗꯣ ꯑꯩꯈꯣꯏ ꯃꯌꯥꯝ ꯃꯥꯟꯅꯔꯒ, ꯑꯩꯈꯣꯏ ꯃꯌꯥꯝ ꯆꯞ ꯃꯥꯟꯅꯔꯀꯥꯟꯗ ꯔꯤꯖꯥꯏꯟ ꯇꯧꯔꯒꯗꯤ ꯄꯣꯂꯤꯇꯤꯀꯦꯜ ꯄꯥꯔꯇꯤ ꯃꯌꯥꯝꯁꯤꯗꯒꯤ ꯕꯨꯠ ꯅꯝꯕꯔ 1ꯗꯒꯤ ꯑꯩꯈꯣꯏ ꯃꯤ 200 ꯔꯤꯖꯥꯏꯟ ꯇꯧꯔꯦ ꯉꯁꯤꯒꯤ, ꯍꯌꯦꯡ 500 ꯔꯤꯖꯥꯏꯟ ꯇꯧꯔꯦ, ꯀꯣꯡꯒ꯭ꯔꯦꯁꯀꯤꯁꯨ ꯔꯤꯖꯥꯏꯟ ꯇꯧꯔꯦ, ꯑꯗꯒꯤ NPPꯒꯤꯁꯨ ꯔꯤꯖꯥꯏꯟ ꯇꯧꯔꯦ, ꯋꯥꯔꯤꯕꯨꯀꯣ꯫ ꯁꯨꯃꯥꯏꯅ ꯁꯨꯝ ꯂꯥꯛꯑꯒꯗꯤ ꯁꯦꯟꯇꯔꯗ ꯃꯗꯨꯒꯤ ꯄ꯭ꯔꯦꯁꯔꯗꯣ ꯆꯞ ꯆꯥꯅ ꯄꯣꯂꯤꯇꯤꯀꯦꯜ ꯄ꯭ꯔꯦꯁꯔꯗꯣ ꯐꯪꯒꯗꯕꯅꯦꯕ꯫ ꯑꯩꯈꯣꯏꯒꯤꯁꯤꯗꯤ ꯉꯁꯥꯏ ꯑꯩꯈꯣꯏ ꯈꯟꯅꯩ ꯁꯨꯃꯥꯏꯅ ꯏꯟꯗꯤꯕꯤꯖꯨꯋꯦꯜ ꯑꯃꯅ ꯁꯨꯝ ꯗ꯭ꯔꯃꯥꯁꯦ, ꯑꯩꯅ ꯇꯧꯅꯤꯡ ꯀꯥꯟꯗ ꯉꯥꯏꯍꯥꯛ ꯑꯩꯅ ꯑꯃꯨꯛ ꯗ꯭ꯔꯃꯥ ꯇꯧꯔꯨꯕ, ꯑꯗꯩ ꯃꯥꯅ ꯇꯧꯅꯤꯡ ꯀꯥꯟꯗ ꯑꯃꯨꯛ ꯃꯥꯅ ꯑꯃꯨꯛ ꯗ꯭ꯔꯃꯥ ꯇꯧꯔꯨꯕ, ꯑꯗꯒꯤ ꯏꯟꯇꯦꯂꯦꯛꯆꯨꯋꯦꯜꯅ ꯂꯩꯔꯤꯕ ꯑꯩꯈꯣꯏ ꯃꯌꯥꯝꯅꯁꯨ ꯑꯗꯨꯝ ꯈꯔ ꯈꯔ ꯑꯣꯄꯤꯅꯤꯌꯟ ꯑꯣꯏꯅ ꯈꯔ ꯈꯔ ꯍꯥꯏꯕ, ꯁꯤ ꯃꯌꯥꯝꯁꯤꯅꯁꯨ ꯃꯣꯏꯁꯦ ꯈꯔ ꯆꯩꯕ, ꯑꯩꯈꯣꯏꯅ ꯕꯤꯔꯦꯟꯅ ꯈꯔ ꯆꯩꯔꯒꯗꯤ ꯃꯌꯥꯝꯅ ꯈꯨꯕꯥꯛ ꯁꯨꯝ ꯈꯨꯕꯤꯕ, ꯑꯩꯈꯣꯏꯅ ꯕꯤꯔꯦꯟꯅ ꯈꯔ ꯑꯃꯨꯛ ꯈꯔ ꯀꯟꯕꯩ ꯃꯑꯣꯡꯗ ꯉꯥꯡꯉꯨꯔꯒ ꯃꯌꯥꯝꯅ ꯊꯤ ꯊꯤ ꯉꯥꯡꯕꯤꯕ, ꯁꯤꯗꯤ ꯑꯩꯈꯣꯏꯁꯨ ꯌꯥꯎꯅ ꯗ꯭ꯔꯃꯥꯁꯤ ꯌꯥꯎꯔꯦꯕ꯫ ꯑꯗꯨꯅ ꯑꯩꯅ ꯊꯝꯖꯅꯤꯡꯉꯤꯗꯤ ꯀꯩꯅꯣ ꯍꯥꯏꯀꯥꯟꯗ, ꯀꯣꯡꯒ꯭ꯔꯦꯁꯀꯤꯁꯨ ꯀꯣꯡꯒ꯭ꯔꯦꯁꯀꯤ ꯑꯣꯏꯕ ꯃꯣꯏꯒꯤ ꯇ꯭ꯔꯥꯏꯕꯦꯜ, ꯃꯣꯏꯒꯤ ꯃꯦꯝꯕꯔ ꯂꯩꯔꯤꯕ ꯃꯌꯥꯝꯗꯨꯒ ꯃꯣꯏꯒꯤꯁꯨ ꯄꯣꯂꯤꯇꯤꯀꯦꯜ ꯃꯦꯟꯗꯦꯠ ꯑꯃ ꯂꯧꯅꯕ ꯍꯣꯠꯅꯕꯤꯌꯨ꯫ NPPꯒꯤꯁꯨ ꯄꯣꯂꯤꯇꯤꯀꯦꯜ ꯃꯦꯟꯗꯦꯠ ꯂꯧꯅꯕ ꯍꯣꯠꯅꯕꯤꯌꯨ꯫ ꯑꯗꯒꯤ ꯁꯤꯗ ꯀꯥꯟꯅꯗꯕꯗ ꯃꯤ ꯈꯔ NPPꯗꯒꯤ ꯀꯣꯡꯒ꯭ꯔꯦꯁꯇ ꯆꯣꯡꯁꯤꯜꯂꯦ ꯀꯥꯏꯅ, ꯑꯗꯩ ꯏꯟꯗꯤꯌꯥ ꯕ꯭ꯂꯣꯛꯀꯤ ꯃꯅꯤꯄꯨꯔꯒꯤ ꯑꯣꯏꯕ ꯃꯦꯟꯗꯦꯠ ꯑꯝꯇ ꯂꯧꯕꯤꯔꯛꯑꯣꯕ꯫ BJP ꯆꯩꯕ ꯅꯠꯇꯕ, ꯄ꯭ꯔꯥꯏꯝ ꯃꯤꯅꯤꯁꯇꯔ ꯆꯩꯕ ꯅꯠꯇꯕ, ꯃꯦꯟꯗꯦꯠꯇꯨꯗ ꯇꯧꯁꯦ ꯍꯥꯏꯕ ꯑꯩꯈꯣꯏꯅ ꯍꯥꯏꯅꯤꯡꯉꯤꯁꯦꯀꯣ꯫ ꯑꯗꯨꯒꯤ ꯃꯦꯟꯗꯦꯠꯇꯣ ꯂꯩꯇꯥꯔꯗꯤ ꯏꯟꯗꯤꯌꯥ ꯕ꯭ꯂꯣꯛꯀꯤ ꯃꯦꯟꯗꯦꯠꯇꯣ ꯂꯩ ꯇꯥꯔꯒꯗꯤ ꯉꯁꯥꯏꯒꯤ ꯄ꯭ꯔꯖꯥꯁꯦ ꯃꯁꯤ ꯇꯣꯛꯑꯁꯤ ꯅꯠꯇ꯭ꯔꯒ ꯔꯤꯖꯥꯏꯟ ꯇꯧꯔꯁꯤ ꯍꯥꯏꯅ ꯍꯥꯏꯕꯗ ꯄ꯭ꯔꯖꯥ ꯁꯣꯏ ꯌꯥꯔꯛꯀꯅꯦꯕ꯫ ꯑꯩꯈꯣꯏ ꯍꯧꯖꯤꯛ ꯔꯤꯖꯥꯏꯟ ꯇꯧꯅꯤꯡꯕ ꯇꯧꯅꯤꯡꯗꯕ ꯂꯩꯔꯤꯁꯤꯗꯤ ꯃꯔꯛꯇ ꯑꯩꯈꯣꯏꯗ ꯀꯩꯅꯣꯁꯦ ꯉꯁꯥꯏꯒꯤ ꯍꯥꯏꯖꯔꯤꯕ ꯂꯩꯕꯥꯛꯁꯤꯒꯤ ꯐꯤꯕꯝꯁꯦ ꯍꯌꯦꯡ PR ꯂꯥꯛꯑꯗꯤ ꯀꯔꯤ ꯑꯣꯏꯔꯛꯀꯅꯤ, ꯑꯩꯈꯣꯏ ꯈꯨꯟ ꯉꯥꯛꯄ ꯏꯆꯤꯟ ꯏꯅꯥꯎꯁꯤꯡꯁꯤ ꯀꯟꯗꯕ ꯌꯥꯗꯦ, ꯑꯩꯈꯣꯏ ꯑꯔꯥꯝꯕꯥꯏ ꯍꯣꯏ ꯑꯗꯒꯤ ꯃꯤꯇꯩ ꯂꯤꯄꯨꯟ ꯍꯣꯏꯗ ꯁꯤꯗꯩꯗ ꯃꯣꯏꯅ ꯊꯦꯡꯅꯈꯤꯕ ꯂꯥꯟ ꯃꯌꯥꯝꯁꯤ ꯃꯣꯏꯅ ꯈꯨꯠꯂꯥꯏ ꯄꯥꯏꯈ꯭ꯔꯤꯁꯦ ꯂꯥꯜꯍꯧꯕ ꯑꯣꯏꯅ ꯄꯥꯏꯈꯤꯕ ꯅꯠꯇꯦ, ꯑꯩꯈꯣꯏꯒꯤ ꯏꯁꯥ ꯏꯁꯥꯒꯤ ꯏꯔꯩꯆꯥ ꯏꯃꯥ ꯏꯕꯦꯟꯁꯤꯡ ꯈꯨꯟ ꯌꯨꯝ ꯉꯥꯛꯅꯕ ꯄꯥꯏꯈꯤꯕꯅꯦ ꯍꯥꯏꯕ ꯑꯦꯖꯦꯟꯗꯥꯁꯤ ꯌꯥꯝ ꯀ꯭ꯂꯤꯌꯥꯔ ꯑꯣꯏꯅ ꯊꯝꯕ ꯉꯝꯕ ꯑꯗꯨꯒꯨꯝꯕ ꯄꯣꯂꯤꯇꯤꯀꯦꯜ ꯃꯦꯟꯗꯦꯠ ꯑꯃ ꯗꯔꯀꯥꯔ ꯑꯣꯏꯌꯦꯕ꯫ ꯀꯣꯡꯒ꯭ꯔꯦꯁꯀꯤꯁꯨ ꯑꯩꯅ ꯍꯥꯏꯖꯩꯁꯤꯅꯤ, ꯀꯣꯡꯒ꯭ꯔꯦꯁꯀꯤꯁꯨ ꯀꯣꯡꯒ꯭ꯔꯦꯁꯀꯤ ꯇ꯭ꯔꯥꯏꯕꯦꯜ ꯏꯆꯤꯟ ꯏꯅꯥꯎ ꯃꯌꯥꯝꯒ ꯃꯣꯏꯒꯤ ꯑꯣꯏꯕ ꯄꯣꯂꯤꯇꯤꯀꯦꯜ ꯇꯣꯛ ꯆꯠꯊꯕꯤꯌꯨ, BJPꯒꯤꯁꯨ BJPꯒꯤ ꯑꯣꯏꯕ ꯆꯠꯊꯕꯤꯌꯨ, CSOꯒꯤꯁꯨ CSOꯒꯤ ꯑꯣꯏꯕ ꯆꯠꯊꯒꯅꯤ꯫ ꯑꯗꯨꯒꯤ ꯃꯇꯨꯡꯗ ꯈꯨꯠꯂꯥꯏ ꯄꯥꯏꯕꯁꯤꯡꯁꯤꯒ ꯄꯤꯁ ꯄꯨꯔꯛꯄ ꯌꯥꯒꯗꯕꯅꯦꯕ꯫ ꯁꯤꯗ ꯂꯥꯛꯀꯗꯕꯅꯦꯕ ꯄꯣꯠꯁꯦ꯫ ꯑꯗꯨꯗꯤ ꯅꯠꯇꯗꯅ ꯉꯁꯥꯏꯒꯤ ꯏꯟꯗꯤꯕꯤꯖꯨꯋꯦꯜ ꯂꯦꯚꯦꯜꯗ ꯑꯩꯈꯣꯏꯅ ꯃꯁꯤꯒꯤ ꯅꯨꯄꯥꯁꯤ ꯂꯩꯔꯒꯗꯤ ꯌꯥꯔꯣꯏ, ꯑꯗꯨ ꯂꯩꯔꯒꯗꯤ ꯌꯥꯔꯣꯏ, ꯑꯗꯨ ꯂꯩꯀꯥꯏ ꯃꯅꯨꯡꯗ ꯑꯩꯈꯣꯏꯁꯨ ꯈꯜꯂꯤ ꯀꯩꯅꯣ, ꯑꯩꯈꯣꯏ ꯀꯦꯟꯗ꯭ꯔꯒꯤ MLAꯗꯣ, ꯑꯩꯈꯣꯏ ꯀꯦꯟꯗ꯭ꯔꯒꯤ MLAꯗꯣ ꯃꯁꯤ ꯅꯨꯄꯥꯁꯦ ꯀꯔꯤꯝ ꯋꯥ ꯉꯥꯡꯗ꯭ꯔ ꯃꯥꯜꯂꯦ ꯀꯩꯅꯣ, ꯃꯥꯅ ꯇꯧꯔꯤꯁꯤꯕꯨ ꯆꯍꯤ 2 ꯐꯥꯔꯛꯇꯣꯔꯦꯁꯦ꯫ ꯑꯩꯈꯣꯏꯁꯨ ꯑꯩꯈꯣꯏ ꯀꯦꯟꯗ꯭ꯔ MLAꯗ ꯁꯨꯝ ꯈꯜꯂꯤ ꯀꯩꯅꯣ꯫ ꯑꯗꯣ ꯑꯩꯈꯣꯏ ꯀꯦꯟꯗ꯭ꯔꯒꯤ MLA 19ꯗꯣ ꯃꯥ ꯔꯤꯖꯥꯏꯟ ꯇꯧꯕꯒꯤ ꯂꯤꯁꯇ ꯌꯥꯎꯔꯤꯔꯥ ꯌꯥꯎꯗ꯭ꯔꯤꯔꯥ ꯑꯗꯨꯐꯥꯎ ꯈꯪꯗꯦꯕ ꯑꯩꯈꯣꯏꯗꯤꯀꯣ꯫ ꯃꯥꯅ ꯅꯣꯡꯃꯇ ꯀꯔꯝ ꯀꯔꯝꯕ ꯀꯦꯟꯗ꯭ꯔꯗ ꯀꯦꯟꯗ꯭ꯔꯒꯤ MLAꯅ ꯄꯕ꯭ꯂꯤꯛ ꯃꯤꯇꯤꯡ ꯄꯥꯡꯊꯣꯛꯈ꯭ꯔꯒꯦ? ꯄꯕ꯭ꯂꯤꯛ ꯃꯦꯟꯗꯦꯠ ꯀꯃꯥꯏꯅ ꯂꯧꯈ꯭ꯔꯒꯦ? ꯂꯩꯕꯥꯛꯁꯤꯒꯤ ꯃꯇꯥꯡꯗ ꯁꯤꯒꯤ ꯄꯣꯠꯁꯤ ꯄꯨꯈꯠꯄ꯭ꯔꯥ ꯄꯨꯈꯠꯇꯕ꯭ꯔꯥ, ꯄꯨꯈꯠꯇꯕꯒꯤ ꯃꯔꯝꯅ ꯀꯩꯅꯣ, ꯅꯣꯏꯅ ꯆꯤꯐ ꯃꯤꯅꯤꯁꯇꯔꯗ ꯀꯩ ꯍꯥꯏꯔꯨꯔꯦ, ꯃꯥꯅ ꯌꯥꯔꯛꯇ꯭ꯔꯤꯁꯤꯅ ꯀꯔꯤꯅꯣ ꯍꯥꯏꯕ ꯃꯦꯟꯗꯦꯠꯇꯨ ꯂꯧꯕꯤꯕ꯭ꯔꯥꯕ? ꯑꯩꯈꯣꯏ MLA ꯀꯥꯔꯨꯔꯦꯅ ꯀꯥꯔꯒ ꯀꯩꯅꯣ ꯇꯧꯔꯒ ꯁꯥꯟꯅꯔꯒ ꯑꯗꯨꯝ ꯆꯠꯂꯒ ꯂꯩꯔꯒ ꯑꯗꯨꯝ ꯑꯣꯐꯤꯁ ꯈꯔ ꯀꯥ ꯈꯔ ꯀꯥꯗ ꯇꯧ ꯂꯩꯔꯦ, ꯑꯗꯨꯗꯤ ꯌꯥꯔꯣꯏ ꯍꯥꯏꯕ꯫ ꯑꯗꯨꯅ ꯄ꯭ꯔꯖꯥꯒꯤ ꯑꯣꯏꯕ ꯍꯧꯖꯤꯛꯇꯤ ꯆꯞ ꯆꯥꯕ ꯄ꯭ꯔꯖꯥꯒꯤ ꯑꯣꯏꯕ ꯐꯤꯔꯦꯞ ꯑꯃ ꯑꯩꯈꯣꯏꯅ ꯑꯣꯏꯅ ꯂꯧ ꯇꯥꯔꯦ ꯍꯧꯖꯤꯛꯇꯤꯀꯣ꯫ ꯁꯤꯒꯤ ꯀꯟꯗꯤꯁꯟꯁꯤꯗ ꯈꯤꯇꯪꯒ ꯁꯥꯡꯅ ꯂꯩꯔꯛꯑꯒꯗꯤꯀꯣ, ꯄ꯭ꯔꯖꯥꯒꯤ ꯑꯣꯏꯕ ꯐꯤꯔꯦꯞ ꯍꯥꯏꯁꯦ ꯑꯐꯕ ꯑꯣꯏꯔꯛꯄ ꯌꯥꯏ, ꯑꯐꯠꯇꯕ ꯑꯣꯏꯔꯛꯄ ꯌꯥꯏ, ꯃꯃꯥꯡꯒꯤ ꯖꯨꯟ 2001 ꯑꯗꯨꯃꯥꯏꯅ ꯑꯣꯏꯔꯛꯄꯁꯨ ꯌꯥꯏ꯫ ꯑꯗꯨ ꯅꯠꯇꯗꯅ ꯑꯐꯕꯁꯨ ꯑꯣꯏꯔꯛꯄ ꯌꯥꯏ꯫ ꯍꯧꯖꯤꯛꯇꯤ ꯌꯥꯝ ꯆꯥꯎꯈꯠꯂꯕ ꯃꯇꯝꯅꯤꯅ ꯑꯃꯨꯛ ꯌꯥꯝꯅ ꯚꯥꯏꯂꯦꯟ ꯑꯣꯏꯗꯕꯤꯗ, ꯑꯩꯅ ꯍꯧꯖꯤꯛ ꯍꯥꯏꯖꯕ ꯉꯁꯥꯏꯒꯤ ꯑꯩꯈꯣꯏꯒꯤ ꯀꯩꯅꯣꯁꯦ, ꯃꯥꯁ ꯔꯤꯖꯤꯒꯅꯦꯁꯟ ꯀꯦꯝꯄꯦꯟꯒꯨꯝꯕ ꯄꯥꯔꯇꯤꯁꯤꯗ ꯄ꯭ꯔꯦꯁꯔ ꯇꯧꯕ ꯑꯃ ꯆꯪꯉꯦ꯫ Why is not the Congress party taken a political mandate on the present issue? Why BJP has not taken a political mandate? ꯀꯩꯗꯧꯕꯒꯤ BJPꯒꯤ ꯑꯣꯏꯕ ꯃꯦꯟꯗꯦꯠ ꯂꯩꯇ꯭ꯔꯤꯅꯣ? ꯀꯔꯤꯒꯤ ꯇ꯭ꯔꯥꯏꯄꯥꯔꯇꯥꯏꯠ ꯇꯣꯛ ꯆꯠꯊꯔꯒ ꯍꯟꯖꯟ ꯍꯟꯖꯟ ꯃꯅꯤꯄꯨꯔ ꯒꯣꯔꯃꯦꯟꯁꯦ ꯗꯤꯐꯪ ꯇꯥꯍꯜꯂꯤꯅꯣ? ꯃꯅꯤꯄꯨꯔ ꯈꯛꯇꯅꯦ, ꯑꯣꯜ ꯑꯣꯚꯔ ꯏꯟꯗꯤꯌꯥꯗ ꯇ꯭ꯔꯥꯏꯄꯥꯔꯇꯥꯏꯠ ꯍꯥꯏꯔꯤꯕ ꯋꯥꯍꯩ ꯁꯤꯖꯤꯟꯅꯔꯒ ꯃꯅꯤꯄꯨꯔ ꯒꯣꯔꯃꯦꯟꯁꯦ ꯃꯥꯒꯤ ꯗꯤꯒꯅꯤꯇꯤ ꯅꯠꯇ꯭ꯔꯒ ꯏꯟꯇꯤꯒ꯭ꯔꯤꯇꯤꯁꯦ ꯃꯥꯡꯍꯜꯂꯀꯥꯟꯗ, ꯃꯥ ꯃꯁꯥꯒꯤ ꯑꯣꯏꯕ ꯗꯤꯒꯅꯤꯇꯤ, ꯏꯟꯇꯤꯒ꯭ꯔꯤꯇꯤꯁꯦ ꯃꯥꯡꯍꯜꯂꯒ ꯁꯦꯟꯇꯔꯅ ꯃꯌꯥꯏꯗ ꯐꯝꯖꯤꯜꯂꯒ, ꯑꯗꯨꯁꯨ ꯃꯤꯅꯤꯁꯇꯔ ꯂꯦꯚꯦꯜꯒꯤ ꯃꯤ ꯑꯃꯒꯤ ꯃꯈꯥꯗ ꯍꯣꯝ ꯁꯦꯀ꯭ꯔꯦꯇꯔꯤ ꯑꯃ ꯐꯝꯃꯒ, ꯍꯣꯝ ꯁꯦꯀ꯭ꯔꯦꯇꯔꯤꯗꯨꯅ ꯃꯌꯥꯏꯗ ꯐꯝꯃꯒ ꯑꯅꯤꯁꯦ ꯋꯥꯔꯤ ꯁꯥꯟꯅꯍꯜꯂꯒ ꯅꯣꯏꯅꯤ ꯌꯥꯁꯟꯅꯅꯕ ꯇꯧ ꯍꯥꯏꯁꯦ, ꯁꯤ ꯆꯠꯅꯗꯕ ꯊꯕꯛꯅꯦ ꯍꯥꯏꯕꯅꯤꯗ꯫ ꯗꯦꯃꯣꯀ꯭ꯔꯦꯁꯤꯅ ꯌꯥꯗꯕ ꯄꯣꯠꯅꯦꯕ꯫ ꯑꯗꯨꯅ ꯄ꯭ꯔꯖꯥꯒꯤ ꯑꯣꯏꯕ ꯆꯞ ꯆꯥꯕ ꯃꯦꯟꯗꯦꯠ ꯑꯃ ꯂꯧꯕꯒꯤ ꯃꯊꯧ ꯇꯥꯏ꯫ ꯑꯩꯈꯣꯏ ꯍꯧꯖꯤꯛ ꯌꯥꯔꯗꯤ ꯑꯩꯈꯣꯏ ꯃꯌꯥꯝꯅ ꯃꯁꯤ BJPꯁꯤ ꯃꯊꯧ ꯐꯖꯅ ꯇꯧꯗ꯭ꯔꯦ ꯈꯟ ꯇꯥꯔꯗꯤ, ꯂꯤꯗꯔꯁꯤꯡꯁꯤꯗꯤ ꯑꯩꯈꯣꯏ ꯁꯠꯄ ꯌꯥꯗꯕꯅꯤꯅ ꯍꯧꯖꯤꯛ ꯑꯩꯈꯣꯏꯅ ꯃꯥꯁ ꯔꯦꯖꯤꯒꯅꯦꯁꯟ ꯀꯦꯝꯄꯦꯟ ꯇꯧ ꯇꯥꯔꯦ꯫ ꯑꯩꯈꯣꯏꯅ ꯃꯣꯏꯒꯤ ꯀꯩꯅꯣꯁꯦ, ꯉꯁꯥꯏꯒꯤ ꯀꯩ ꯍꯥꯏꯇꯥꯔꯦ, ꯃꯤ ꯈꯣꯝꯕꯒꯤ, ꯃꯤ ꯃꯁꯤꯡ, ꯃꯤ ꯍꯦꯟꯒꯠꯍꯟꯕꯒꯤ ꯄꯣꯠꯁꯦ ꯑꯩꯈꯣꯏꯅ ꯕꯣꯏꯀꯣꯠ ꯇꯧ ꯇꯥꯔꯦ꯫ ꯑꯗꯣ ꯁꯤꯗꯤ ꯑꯣꯟꯅ ꯇꯩꯅꯕꯗ ꯀꯦꯟꯗ꯭ꯔ ꯀꯦꯟꯗ꯭ꯔꯗ ꯃꯤ ꯃꯁꯤꯡꯁꯦ ꯁꯨꯝ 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 ꯍꯦꯟꯒꯠꯂꯛꯑꯦꯕ꯫ ꯑꯗꯣ ꯃꯤ ꯃꯁꯤꯡ ꯁꯨꯝ ꯁꯨꯝ ꯍꯦꯟꯒꯠꯂꯛꯑꯀꯥꯟꯗ ꯄꯥꯜꯂꯤꯕ ꯂꯩꯉꯥꯛꯁꯤꯒꯤ ꯂꯤꯗꯔꯗ ꯆꯩꯕ, ꯃꯤ ꯃꯁꯤꯡ ꯍꯦꯟꯒꯠꯂꯛꯄꯒꯤ ꯑꯥꯔꯊꯁꯦ ꯀꯩꯅꯣ? ꯂꯩꯉꯥꯛꯀꯤ ꯂꯤꯗꯔꯁꯤꯗ ꯊꯥꯖꯕ ꯊꯝꯃꯦ ꯍꯥꯏꯅꯦꯕ, BJPꯗ ꯊꯥꯖꯕ ꯊꯝꯃꯦ ꯍꯥꯏꯅꯦꯕ꯫ ꯑꯗꯨꯒ ꯆꯤꯟꯗꯅ ꯂꯤꯗꯔꯁꯦ ꯐꯠꯇꯦ ꯍꯥꯏꯕ, ꯑꯗꯨꯒ ꯃꯅꯨꯡꯗꯅ BJP ꯌꯥꯎꯕꯗꯨꯗꯤ, ꯑꯗꯨꯗꯤ ꯌꯥꯝ ꯂꯥꯜꯂꯦ ꯍꯥꯏꯕꯅꯤꯗ꯫ ꯑꯗꯨꯒꯤ ꯋꯥ ꯈꯛꯇꯅꯤꯗ꯫ ꯑꯣꯀꯦ, ꯑꯩ ꯑꯣꯖꯥ ꯁꯥꯟꯇꯗ ꯑꯃꯨꯛ ꯂꯥꯛꯆꯒꯦ꯫ ꯍꯧꯖꯤꯛꯁꯦ ꯑꯩꯈꯣꯏ ꯆꯤꯐ ꯃꯤꯅꯤꯁꯇꯔ ꯗꯦꯜꯂꯤꯗ ꯆꯠꯈ꯭ꯔꯦ ꯉꯁꯤ ꯏꯚꯤꯅꯤꯡꯁꯤꯗ꯫ ꯑꯗꯣ ꯍꯥꯏꯗꯤ ꯆꯤꯐ ꯃꯤꯅꯤꯁꯇꯔ ꯁꯤꯟꯗꯣꯛꯄꯒꯤ ꯋꯥꯐꯝ ꯑꯩꯈꯣꯏ MLA 19ꯅ ꯊꯣꯛꯈꯤꯕꯁꯤ, ꯑꯁꯤꯒꯤ ꯃꯇꯥꯡꯗ ꯑꯩꯈꯣꯏ ꯆꯤꯐ ꯃꯤꯅꯤꯁꯇꯔꯅ ꯑꯩꯈꯣꯏ ꯗꯦꯜꯂꯤꯗ ꯆꯠꯈꯤꯕꯗ ꯋꯥꯔꯤ ꯁꯥꯔꯝꯒꯗ꯭ꯔꯥ ꯁꯥꯔꯝꯃꯣꯏꯗ꯭ꯔꯥ ꯍꯥꯏꯕꯗꯤ ꯑꯩꯈꯣꯏ ꯍꯧꯖꯤꯛ ꯐꯥꯎꯕꯒꯤꯗꯤ ꯈꯪꯕ ꯉꯝꯗ꯭ꯔꯤ꯫ ꯀꯔꯤ ꯑꯥꯎꯠꯀꯝ ꯂꯥꯛꯄ ꯌꯥꯏ? ꯑꯩ ꯋꯥꯈꯜꯗꯀꯣ, ꯆꯤꯐ ꯃꯤꯅꯤꯁꯇꯔꯁꯦ ꯗꯦꯜꯂꯤꯗ ꯋꯥꯔꯤ ꯁꯥꯔꯁꯨ ꯍꯥꯏꯗꯣꯔꯛꯀꯗꯧ ꯃꯥꯟꯗꯦ꯫ ꯇꯨꯃꯤꯟꯅ ꯁꯥꯔꯝꯃꯁꯨꯀꯣ, ꯃꯥ ꯍꯥꯏꯗꯣꯔꯛꯀꯗꯧ ꯃꯥꯟꯗꯦ꯫ ꯃꯔꯝꯗꯤ ꯃꯥꯏ ꯃꯊꯛꯇ ꯀꯣꯏꯁꯟ ꯌꯥꯝ ꯍꯪꯉꯦ ꯄ꯭ꯔꯖꯥꯅ ꯍꯧꯖꯤꯛꯁꯦꯀꯣ꯫ ꯄ꯭ꯔꯖꯥꯅ ꯌꯥꯝ ꯍꯪꯉꯤ꯫ ꯑꯗꯒꯤ ꯍꯧꯖꯤꯛꯀꯤ ꯑꯩꯅ ꯈꯟꯕꯗ ꯉꯁꯥꯏꯒꯤ 19 MLAꯒꯤ ꯁꯤꯒꯅꯦꯆꯔ ꯇꯧꯔꯒ ꯊꯣꯛꯂꯛꯏꯕ ꯄꯦꯄꯔꯁꯤꯁꯨ ꯍꯟꯗꯛꯀꯤ ꯑꯅꯧꯕ ꯑꯣꯏꯔꯝꯗꯧꯁꯨ ꯃꯥꯟꯗꯦ꯫ ꯁꯤꯁꯦ ꯃꯃꯥꯡꯗ ꯂꯥꯟ ꯃꯅꯨꯡꯒꯤ ꯊꯣꯛꯈꯤꯕꯗꯣ ꯑꯗꯨ ꯑꯣꯏꯔꯝꯗꯧ ꯃꯥꯜꯂꯦ꯫ ꯑꯩ ꯅꯦꯁꯅꯦꯜ ꯅ꯭ꯌꯨꯁ ꯈꯔ ꯉꯁꯥꯏ ꯁꯨꯝ ꯌꯦꯡꯉꯝꯕꯗ ꯃꯥꯒꯤ ꯀꯩꯅꯣꯗꯣ, ꯉꯁꯥꯏꯒꯤ ꯀꯩ ꯍꯥꯏꯅꯤꯀꯣ, ꯆꯞ ꯆꯥꯕ ꯀꯩꯅꯣ ꯑꯣꯏꯅ ꯐꯪꯗꯦꯕ꯫ ꯑꯗꯨꯗ ꯁꯤꯗ ꯑꯩꯅ ꯉꯁꯥꯏ ꯍꯥꯏꯖꯕꯗꯨꯅꯦ, ꯌꯥꯝ ꯅꯨꯡꯉꯥꯏꯇꯦꯗꯤ ꯀꯩꯅꯣ ꯍꯥꯏꯀꯥꯟꯗ, ꯌꯥꯝ ꯅꯨꯡꯉꯥꯏꯇꯦꯗꯤ ꯀꯩꯅꯣ ꯍꯥꯏꯀꯥꯟꯗ, ꯑꯩꯈꯣꯏꯒꯤ ꯄ꯭ꯔꯖꯥꯁꯦ ꯏꯁꯥꯒꯤ ꯑꯣꯏꯕ ꯐꯤꯔꯦꯞꯁꯦ ꯂꯧꯗ꯭ꯔꯤꯕ ꯍꯧꯖꯤꯛꯐꯥꯎ꯫ ꯑꯩꯈꯣꯏ ꯏꯁꯥꯒꯤ ꯑꯣꯏꯕ ꯐꯤꯔꯦꯞ ꯂꯧꯗ꯭ꯔꯤꯕ꯫ ꯍꯧꯖꯤꯛ ꯑꯩ ꯍꯥꯏꯖꯔꯛꯀꯦ ꯐꯤꯔꯦꯞ ꯂꯧꯗꯕꯒꯤ ꯆꯥꯡꯁꯦꯀꯣ꯫ ꯉꯔꯥꯡ ꯅꯍꯥꯟ ꯑꯩꯈꯣꯏ ꯂꯥꯟ ꯌꯥꯝ ꯀꯜꯂꯤꯉꯩꯗ ꯑꯩꯈꯣꯏꯒꯤ ꯁꯤꯐꯥꯏꯅ ꯃꯤ ꯐꯥꯕ ꯃꯇꯝꯗ ꯈꯨꯟ ꯉꯥꯛꯄ ꯊꯥꯗꯣꯛꯑꯣ, ꯈꯨꯟ ꯉꯥꯛꯄ ꯊꯥꯗꯣꯛꯑꯣ ꯂꯥꯎꯏꯗꯅꯀꯣ꯫ ꯍꯧꯖꯤꯛ ꯑꯃꯨꯛ ꯑꯩꯈꯣꯏꯒꯤ ꯉꯁꯤ ꯅꯨꯡꯇꯤꯒꯤ ꯃꯤ ꯐꯥꯕꯅꯦ, ꯄꯨꯂꯤꯁꯅ ꯅꯨꯡꯇꯤꯒꯤ ꯃꯤ ꯐꯥꯏꯀꯣ꯫ ꯀꯅꯥꯝꯇ ꯈꯨꯟ ꯉꯥꯛꯄ ꯊꯥꯗꯣꯛꯑꯣ ꯍꯥꯏꯔꯛꯇ꯭ꯔꯦꯕ ꯍꯧꯖꯤꯛ ꯑꯃꯨꯛ꯫ ꯑꯗꯨ ꯑꯣꯏꯇꯥꯔꯗꯤ ꯑꯩꯈꯣꯏꯁꯨ ꯑꯩꯈꯣꯏꯒꯤ ꯐꯤꯔꯦꯞꯁꯦ, ꯄ꯭ꯔꯖꯥꯒꯤ ꯐꯤꯔꯦꯞꯁꯦ ꯉꯁꯥꯏꯒꯤ ꯇꯁꯦꯡꯅ ꯈꯨꯟ ꯉꯥꯛꯄ ꯏꯆꯤꯟ ꯏꯅꯥꯎꯁꯤꯡꯒ, ꯈꯨꯟ ꯉꯥꯛꯇꯕ ꯏꯆꯤꯟ ꯏꯅꯥꯎꯁꯤꯡ, ꯒꯦꯡ ꯈꯨꯄꯨ ꯑꯃ ꯍꯥꯏꯇꯥꯔꯦꯀꯣ, ꯑꯩꯈꯣꯏ ꯃꯔꯛꯇ ꯂꯩꯔꯤꯕꯁꯦ, ꯁꯤꯒꯤ ꯃꯔꯛꯁꯤꯗ ꯁꯔꯀꯥꯔꯁꯤꯗ ꯃꯗꯨ ꯈꯟꯗꯣꯛꯍꯟꯅꯤꯡꯕꯒꯤ ꯋꯥꯈꯜꯂꯣꯟ ꯑꯃꯁꯨ ꯄ꯭ꯔꯖꯥꯁꯤꯗ ꯂꯥꯛꯑꯖꯥꯠꯂꯥ? ꯑꯗꯒꯤ ꯑꯃꯨꯛ ꯌꯦꯡꯗꯣꯏꯁꯤ ꯀꯩꯅꯣ ꯍꯥꯏꯀꯥꯟꯗ, ꯗꯦꯜꯂꯤꯗ ꯑꯩꯈꯣꯏꯅ ꯄꯥꯝꯃꯤꯕ ꯄꯣꯠꯁꯦ, ꯃꯃꯥꯡꯗ 2001, ꯑꯩꯈꯣꯏꯕꯨꯗꯤ ꯑꯉꯥꯡ ꯑꯣꯏꯔꯤꯀꯣ, ꯑꯗꯣ ꯑꯩꯈꯣꯏꯅ ꯍꯧꯖꯤꯛ UCMꯒꯤ, ꯑꯦꯛꯁ UCMꯒꯤ ꯄ꯭ꯔꯁꯤꯗꯦꯟ ꯃꯌꯥꯝ ꯑꯃ, ꯑꯗꯒꯤ 2001ꯗꯒꯤ ꯄꯥꯏꯕꯤꯔꯛꯄ ꯑꯍꯟꯁꯤꯡꯗꯣ ꯀꯧꯔꯒ ꯅꯍꯥꯟꯁꯦ ꯐꯝꯃꯤꯟꯅꯩ ꯑꯩꯈꯣꯏꯁꯦ꯫ ꯐꯝꯃꯤꯟꯅꯔꯀꯥꯟꯗ ꯑꯍꯟꯁꯤꯡꯗꯨꯅ ꯍꯥꯏꯕꯗꯣ, ꯃꯣꯏꯅ ꯍꯥꯏꯔꯤ ꯃꯌꯥꯝꯗꯨꯒ ꯑꯩꯈꯣꯏ ꯍꯧꯖꯤꯛ ꯇꯧꯔꯤ ꯏꯍꯧꯁꯤꯒꯗꯤ ꯌꯥꯝ ꯊꯤꯅ ꯈꯦꯠꯅꯔꯦꯕ ꯈꯨꯇꯧꯁꯦ꯫ ꯃꯣꯏ ꯃꯃꯥꯡꯗꯗꯤ, ꯃꯣꯏ ꯃꯃꯥꯡꯗ ꯏꯍꯧ ꯇꯧꯀꯥꯟꯗꯗꯤ ꯁꯣꯝꯗ ꯃꯩꯔꯥ ꯔꯦꯂꯤ ꯀꯧꯕ ꯃꯇꯝꯗ ꯑꯁꯣꯝꯗꯁꯨ ꯗꯦꯜꯂꯤꯗꯁꯨ ꯄ꯭ꯔꯦꯁꯔ ꯇꯧꯋꯦꯕ, ꯊꯝꯃꯦꯕ ꯄ꯭ꯔꯦꯁꯔ ꯑꯃ꯫ ꯁꯣꯝꯗꯗꯤ ꯍꯧꯖꯤꯛꯇꯤ ꯀꯃꯥꯏꯅ ꯇꯧꯒꯦꯗ, ꯑꯩꯈꯣꯏꯁꯦ ꯉꯥꯏꯍꯥꯛ ꯉꯥꯏꯍꯥꯛꯀꯤ ꯑꯣꯏꯕ ꯃꯑꯣꯡꯗ ꯑꯩꯈꯣꯏꯅ ꯂꯥꯎꯅꯤꯡꯕ ꯃꯇꯝꯗ ꯂꯥꯎꯔꯛꯄ, ꯇꯧꯅꯤꯡꯕ ꯃꯇꯝ ꯇꯧꯕ, ꯑꯗꯨꯅ ꯑꯩꯈꯣꯏꯒꯤ ꯁ꯭ꯋꯥꯏꯒꯤ, ꯑꯩꯈꯣꯏꯒꯤ ꯄꯦꯔꯤꯐꯦꯔꯤ ꯕꯥꯎꯟꯗꯔꯤ ꯍꯥꯏꯇꯥꯔꯦꯀꯣ, ꯃꯅꯤꯄꯨꯔꯒꯤ ꯕꯥꯎꯟꯗꯔꯤ ꯃꯅꯨꯡꯁꯤꯗ ꯁꯨꯝ ꯂꯩ ꯂꯩꯔꯦꯕ꯫ ꯑꯗꯨꯒ ꯀꯨꯀꯤꯒꯤꯁꯤꯅ ꯑꯃꯨꯛ ꯀꯃꯥꯏꯅ ꯇꯧꯋꯤ? ꯃꯣꯏꯒꯤꯁꯤꯅ ꯀꯃꯥꯏꯅ ꯇꯧꯒꯦꯗ, ꯉꯁꯥꯏ ꯍꯥꯏꯕꯤꯔꯤꯕ ꯀꯣꯇꯨ ꯍꯣꯏ, ITLF ꯍꯣꯏ, ꯑꯗꯒꯤ ꯏꯟꯇꯔꯅꯦꯁꯅꯦꯜ ꯖꯧ ꯀꯥꯎꯟꯁꯤꯜꯕꯨ ꯍꯥꯏꯕꯅꯦ, ꯄꯪꯁꯦꯝꯗ ꯁꯦꯝꯖꯤꯜꯂꯒꯀꯣ, ꯔꯦꯖꯤꯁꯇꯥꯔ ꯕꯣꯗꯤꯔꯥ ꯑꯣꯏꯕ꯭ꯔꯥ ꯑꯣꯏꯗꯕ꯭ꯔꯥ, ꯀꯔꯝ ꯀꯥꯟꯗ ꯐꯣꯔꯝ ꯇꯧꯕ ꯑꯣꯔꯒꯅꯥꯏꯖꯦꯁꯟꯅꯣ, ꯁꯨꯡꯌꯦꯡ ꯌꯦꯡꯗꯕꯤꯗ ꯏꯟꯇꯔꯅꯦꯁꯅꯦꯜ ꯂꯦꯚꯦꯜꯗ ꯉꯁꯥꯏꯒꯤ ꯔꯤꯀꯣꯒꯅꯤꯁꯟ ꯑꯃ ꯂꯧꯅꯕ ꯌꯥꯝ ꯆꯥꯎꯅ ꯑꯩꯈꯣꯏ ꯍꯣꯠꯅꯔꯦꯕ ꯃꯣꯏꯅꯀꯣ꯫ ꯑꯗ ꯑꯩꯈꯣꯏꯒꯤꯁꯤꯅ ꯑꯃꯨꯛ ꯉꯁꯥꯏꯒꯤ ꯂꯣꯀꯦꯜ ꯂꯦꯚꯦꯜꯗ ꯀꯟꯐꯥꯏꯟ ꯇꯧꯔꯀꯥꯟꯗ ꯑꯩꯈꯣꯏꯒꯤ ꯃꯔꯛꯇ ꯁ꯭ꯋꯥꯏꯗ ꯑꯩꯈꯣꯏ ꯃꯁꯦꯟ ꯁꯨꯝ ꯍꯨꯟꯅꯔꯒꯀꯣ, ꯑꯩꯈꯣꯏꯗ ꯈꯔ ꯆꯩ, ꯑꯩꯈꯣꯏꯅ ꯑꯃꯨꯛ ꯃꯣꯏꯗ ꯈꯔ ꯆꯩ꯫ ꯍꯧꯖꯤꯛꯁꯨ ꯑꯩ ꯑꯃꯨꯛ ꯍꯥꯏꯒꯦꯕꯀꯣ, ꯁꯤꯒꯤ ꯃꯈꯥꯗ ꯏꯔꯝꯗꯣꯔꯤꯕ ꯃꯤ ꯃꯌꯥꯝꯁꯦ, ꯏꯔꯝꯗꯣꯔꯤꯕ ꯃꯌꯥꯝꯁꯦꯀꯣ, ꯁꯦ, ꯃꯁꯤ ꯇꯪꯈꯥꯏ ꯑꯃꯗꯤ BJP ꯌꯥꯎꯕ ꯀꯥꯡꯕꯨ ꯈꯔ, ꯀꯣꯡꯒ꯭ꯔꯦꯁ ꯌꯥꯎꯕ ꯀꯥꯡꯕꯨ ꯈꯔ, ꯑꯣꯀꯦ, ꯃꯣꯏꯅ ꯏꯔꯝꯗꯣꯏꯁꯦ CSO ꯃꯌꯥꯝ ꯄꯩꯁꯥ ꯆꯥꯈ꯭ꯔ ꯃꯥꯜꯂꯦ, ꯒꯤꯇꯥ ꯖꯦꯟ ꯑꯗꯨ, ꯑꯗꯒꯤ ꯏꯃꯥ ꯅꯪꯅ ꯑꯗꯨ, ꯑꯦꯡꯀꯔ ꯅꯪꯅ ꯑꯗꯨ ꯑꯣꯏꯅ ꯇꯞꯇꯥ ꯏꯔꯝꯗꯣꯏꯅꯦꯕꯀꯣ꯫ ꯑꯗꯣ ꯑꯩꯅ ꯊꯝꯖꯅꯤꯡꯉꯤꯗꯤ, ꯁꯤꯒꯤ ꯄꯋꯥꯔꯁꯦ, ꯁꯤꯖꯤꯟꯅꯔꯤꯕ ꯄꯋꯥꯔꯁꯦ, ꯇ꯭ꯋꯤꯇꯔꯗ ꯀꯩꯗ ꯃꯣꯏꯅ ꯊꯥꯗꯣꯔꯛꯄ, ꯇ꯭ꯋꯤꯇꯔꯗ ꯀꯩꯗ ꯊꯥꯗꯣꯔꯛꯏ ꯃꯌꯥꯝꯁꯤꯒꯤ ꯀꯟꯐ꯭ꯔꯟꯇꯦꯁꯟꯗ, ꯑꯗꯒꯤ ꯗꯣꯀꯨꯃꯦꯟꯇꯦꯁꯟꯗ, ꯑꯗꯨꯗ ꯁꯤꯖꯤꯟꯅꯕꯤꯕꯗꯤ ꯀꯩ ꯀꯥꯏꯒꯦ ꯁꯤꯅ? ꯁꯤꯗ ꯅꯨꯡꯗꯥꯡ ꯋꯥꯏꯔꯝ ꯈꯨꯗꯤꯡꯒꯤ ꯑꯩꯈꯣꯏꯅ ꯉꯁꯥꯏꯒꯤ, ꯍꯣꯏ, ꯑꯩꯈꯣꯏꯁꯨꯅꯤꯅꯦꯀꯣ, ꯑꯩꯈꯣꯏꯁꯨ ꯌꯥꯝ ꯁꯪꯃꯜꯂꯕ ꯑꯗꯨꯅꯦꯕ꯫ ꯍꯦꯛꯇ TV ꯑꯃꯅ ꯍꯦꯛ ꯀꯧꯕꯒ ꯑꯩꯈꯣꯏꯁꯨ ꯆꯠꯂꯒ, "ꯑꯦ, ꯂꯥꯛꯑꯦ, ꯂꯥꯛꯑꯦ, ꯉꯥꯡꯉꯨꯔꯒꯦ" ꯀꯥꯏꯅ ꯂꯥꯛꯄ ꯃꯥꯟꯕꯒꯤ ꯄꯣꯠ ꯑꯃ ꯑꯃꯨꯛꯁꯨ ꯌꯥꯎꯔꯛꯑꯦꯕ꯫ ꯑꯩꯈꯣꯏꯁꯨ ꯅꯨꯡꯉꯥꯏꯖꯗꯕ ꯍꯥꯏꯇꯥꯔꯦꯀꯣ꯫ ꯑꯗꯨꯅ ꯉꯁꯥꯏꯒꯤ ꯂꯥꯟꯁꯤ ꯂꯣꯏꯁꯟꯁꯦ ꯍꯥꯏ ꯇꯥꯔꯗꯤ ꯑꯩꯈꯣꯏꯒꯤ ꯏꯁꯥꯒꯤ ꯄ꯭ꯔꯖꯥꯁꯦ, ꯑꯩꯈꯣꯏ ꯏꯁꯥꯒꯤ ꯐꯤꯔꯦꯞ ꯂꯧꯕ ꯃꯊꯧ ꯇꯥꯏꯌꯦꯕ꯫ ꯑꯩꯈꯣꯏꯅ ꯐꯤꯔꯦꯞ ꯂꯧꯕ ꯃꯊꯧ ꯇꯥꯏ꯫ ꯑꯩꯈꯣꯏꯅ ꯗꯤꯃꯥꯟ ꯑꯃ, ꯑꯩꯈꯣꯏ BJPꯅ ꯇꯧꯔꯣꯏꯗꯕ ꯑꯣꯏꯇꯥꯔꯗꯤ ꯑꯩꯈꯣꯏ ꯃꯌꯥꯝꯁꯦ BJPꯗꯒꯤ ꯇꯣꯛꯑꯁꯤ꯫ ꯉꯁꯥꯏꯒꯤ ꯑꯩꯈꯣꯏꯒꯤ MLAꯁꯤꯡꯁꯤꯗ ꯅꯣꯏ ꯇꯣꯛꯄ ꯉꯝꯗ꯭ꯔꯤ ꯀꯩꯒꯤꯅꯣ ꯍꯥꯏꯅ ꯍꯥꯏꯔꯤ ꯑꯗꯨꯃꯥꯏꯅ, ꯑꯩꯈꯣꯏꯁꯨ BJPꯗꯒꯤ ꯇꯣꯛꯑꯦ, ꯅꯣꯏ ꯇꯣꯛꯇ꯭ꯔꯗꯤ ꯑꯩꯈꯣꯏ ꯇꯣꯛꯑꯦ꯫ ꯅꯣꯏ ꯆꯨꯁ ꯇꯧꯖꯔꯣ, ꯅꯣꯏ BJP ꯆꯨꯁ ꯇꯧꯒꯦꯔꯥ, ꯄ꯭ꯔꯖꯥ ꯆꯨꯁ ꯇꯧꯒꯦꯔꯥ ꯍꯥꯏꯅ ꯍꯥꯏꯕꯒꯤ ꯑꯃ ꯗꯔꯀꯥꯔ ꯂꯥꯛꯇ꯭ꯔꯣ? ꯑꯗꯨꯗꯤ ꯍꯥꯏꯗꯕꯤꯗ ꯑꯩꯈꯣꯏꯅ ꯅꯔꯤꯟ ꯂꯩꯔꯒ ꯅꯣꯏ BJPꯗꯩ ꯇꯣꯛꯑꯣ, BJPꯗꯩ ꯇꯣꯛꯊꯣꯛꯑꯣ, ꯌꯥꯗ꯭ꯔꯗꯤ ꯅꯣꯏ ꯔꯤꯖꯥꯏꯟ ꯇꯧꯊꯣꯛꯑꯣ ꯍꯥꯏꯁꯦ, ꯑꯩꯈꯣꯏꯗꯤ ꯔꯤꯖꯥꯏꯟ ꯇꯧꯔꯕ꯭ꯔꯣ? ꯑꯩꯈꯣꯏꯒꯤ ꯄꯣꯖꯤꯁꯟꯗꯤ ꯀꯩꯅꯣꯕ? ꯃꯣꯏꯅ ꯆꯠꯄ ꯖꯒꯥꯗꯨꯗ ꯑꯩꯈꯣꯏ ꯐꯣꯂꯣ ꯇꯧꯔ ꯇꯧꯔ ꯆꯠꯀꯗ꯭ꯔꯥ? ꯑꯩꯈꯣꯏꯒꯤ ꯑꯣꯏꯕ ꯄꯕ꯭ꯂꯤꯛ ꯃꯦꯟꯗꯦꯠꯇꯤ ꯀꯩꯅꯣ? ꯑꯗꯨꯅꯤ ꯉꯁꯥꯏ ꯍꯥꯏꯖꯩꯗꯣ꯫ ꯑꯩ ꯂꯣꯏꯁꯤꯜꯂꯛꯄꯗ ꯂꯥꯏꯟ ꯑꯃꯇꯪ ꯍꯥꯞꯆꯈꯤꯒꯦꯀꯣ꯫ ꯉꯁꯥꯏꯒꯤ ꯀꯃꯥꯏꯅ ꯇꯧꯒꯦꯗ, ꯊꯥꯏꯅꯒꯤ 2001ꯒꯤ ꯏꯍꯧ, ꯑꯗꯒꯤ ꯏꯆꯦ ꯃꯅꯣꯔꯃꯥꯒꯤ ꯃꯇꯝ ꯁ꯭ꯋꯥꯏꯗ ꯇꯧꯕ ꯏꯍꯧꯒꯤ ꯃꯣꯗꯦꯜꯁꯤꯒ ꯍꯧꯖꯤꯛꯀꯤ ꯏꯍꯧ ꯃꯣꯗꯦꯜꯁꯤ ꯈꯦꯠꯅꯔꯦ꯫ ꯑꯩꯈꯣꯏ ꯍꯧꯖꯤꯛꯀꯤ ꯏꯍꯧ ꯃꯣꯗꯦꯜꯁꯤꯗ ꯄꯣꯂꯤꯇꯤꯀꯦꯜ ꯃꯦꯟꯗꯦꯠꯁꯦ ꯑꯩꯈꯣꯏ ꯂꯧꯅꯕ ꯁꯨꯡꯍꯣꯠ ꯍꯣꯠꯅꯗ꯭ꯔꯦꯕ꯫ ꯑꯩꯈꯣꯏꯒꯤꯁꯦ ꯑꯁ꯭ꯋꯥꯏꯗ ꯔꯣꯀꯦꯠ ꯑꯃ ꯇꯥꯁꯜꯂꯦ, ꯀꯩꯅꯣꯝꯃ ꯂꯥꯎꯊꯣꯛꯄ, ꯑꯗꯒꯤ ꯒ꯭ꯔꯨꯞ ꯑꯃꯅ ꯕꯟ ꯑꯃ ꯀꯧꯁꯜꯂꯛꯄ, ꯃꯤ ꯑꯃ ꯐꯥꯈꯤꯕꯒꯤ ꯁꯦꯛꯁꯟ ꯑꯃꯅ ꯕꯟ ꯀꯧꯕ, ꯁꯦꯛꯁꯟ ꯑꯃꯅ ꯑꯃꯨꯛ ꯌꯥꯎꯗꯕ, ꯑꯗꯨꯃꯥꯏꯅ ꯆꯠ ꯂꯩꯔꯦꯕꯀꯣ꯫ ꯄꯣꯂꯤꯇꯤꯀꯦꯜ ꯃꯦꯟꯗꯦꯠ ꯑꯃ ꯑꯩꯈꯣꯏ ꯐꯖꯅ ꯀꯧꯕ ꯑꯃ ꯆꯪꯉꯦ꯫ ꯃꯌꯥꯝꯁꯦ, ꯃꯌꯥꯝꯅ ꯄꯨꯟꯁꯤꯜꯂꯣ, ꯄꯨꯟꯁꯤꯜꯂꯣ ꯍꯥꯏꯔꯤꯁꯦꯀꯣ꯫ ꯃꯦꯟꯗꯦꯠ ꯑꯃ ꯇꯧꯕ ꯑꯃ ꯆꯪꯉꯤ꯫ ꯍꯥꯏꯔꯤꯕ ꯄꯣꯂꯤꯇꯤꯀꯦꯜ ꯃꯦꯟꯗꯦꯠꯁꯦ ꯑꯩꯈꯣꯏꯅ ꯄꯥꯝꯃꯤꯕ ꯄꯣꯠꯁꯦ ꯁꯤꯅꯤ ꯍꯥꯏꯕꯗꯣ ꯑꯩꯈꯣꯏ ꯃꯌꯥꯝ ꯂꯣꯏꯅꯃꯛ, ꯃꯅꯤꯄꯨꯔ ꯂꯩꯔꯤꯕ MLA ꯃꯌꯥꯝ, ꯑꯗꯒꯤ ꯁꯤ ꯃꯌꯥꯝꯁꯦ ꯂꯣꯏꯅꯃꯛ ꯀꯟꯁꯦꯟꯁꯁ ꯑꯃꯗ ꯌꯥꯅꯔꯒ ꯏꯍꯧꯁꯦ ꯄꯨꯟꯅ ꯇꯧꯃꯤꯟꯅꯔꯀꯥꯟꯗ ꯗꯦꯜꯂꯤꯗ ꯑꯩꯈꯣꯏ, ꯗꯦꯜꯂꯤꯗꯁꯨ ꯑꯩꯈꯣꯏ ꯍꯧꯖꯤꯛꯁꯦ ꯏꯟꯗꯤꯌꯥ ꯃꯅꯨꯡ ꯇꯤꯜꯂꯨꯔꯕꯅꯤꯅ ꯏꯟꯗꯤꯌꯟ ꯀꯣꯟꯁꯇꯤꯇ꯭ꯌꯨꯁꯟ ꯃꯈꯥ ꯇꯧꯗꯣꯏꯅꯤꯅ, ꯗꯦꯜꯂꯤꯗ ꯑꯩꯈꯣꯏꯒꯤ ꯁꯦꯛꯁꯟ ꯑꯃ, CSO, politician ꯃꯌꯥꯝꯁꯤꯒꯤ ꯔꯤꯄ꯭ꯔꯖꯦꯟꯇꯦꯇꯤꯚ ꯃꯌꯥꯝ ꯄꯨꯟꯅ ꯑꯥꯗ ꯂꯩꯃꯤꯟꯅꯔꯀꯥꯟꯗ ꯃꯗꯨꯒꯤ ꯄ꯭ꯔꯦꯁꯔꯗꯣ ꯑꯥꯗ ꯇꯧꯔꯨꯕ ꯑꯃ ꯆꯪꯉꯦ꯫ ꯑꯗꯨꯒ ꯁ꯭ꯋꯥꯏꯗ ꯂꯥꯡꯕ ꯀꯥꯟꯗ ꯀꯥꯟꯅꯒꯅꯦꯕ꯫ ꯑꯗꯨꯒꯤ ꯄ꯭ꯔꯦꯁꯔꯗꯣ ꯁꯨꯡꯇꯧ ꯇꯧꯗꯕꯤꯗ ꯑꯩꯈꯣꯏ ꯁ꯭ꯋꯥꯏꯗ ꯁꯨꯝ ꯂꯥꯡꯕꯅꯗꯤ ꯀꯩꯝ ꯀꯥꯟꯅꯔꯣꯏ꯫ ꯑꯩꯈꯣꯏ ꯄ꯭ꯔꯦꯁ ꯅꯣꯠꯇ ꯄꯦꯄꯔ ꯇꯥꯏꯒꯔ ꯑꯣꯜꯂ ꯇꯣꯛꯀꯅꯤ ꯍꯥꯏꯕꯁꯦ ꯑꯩ ꯁꯨꯃꯥꯏꯅ ꯊꯝꯖꯒꯦ꯫ ꯑꯣꯀꯦ, ꯌꯥꯝ